ꯖꯦꯅꯤꯝꯁꯀꯤ VRDLꯗ ꯃꯤꯑꯣꯏ 11 ꯀꯣꯚꯤꯗ-19 ꯄꯣꯖꯤꯇꯤꯚ ꯑꯣꯏꯈꯤꯕꯒ ꯂꯣꯏꯅꯅ ꯃꯅꯤꯄꯨꯔꯒꯤ ꯑꯄꯨꯟꯕ ꯀꯟꯐꯔꯝ ꯀꯦꯁ 143 ꯌꯧꯈ꯭ꯔꯦ꯫ ꯃꯤꯑꯣꯏ 50 ꯐꯒꯠꯂꯛꯈꯤꯕꯗꯒꯤ ꯑꯦꯛꯇꯤꯚ ꯀꯦꯁꯅ 93 ꯑꯣꯏꯔꯦ꯫ ꯂꯩꯕꯥꯛ ꯑꯁꯤꯗ ꯀꯣꯚꯤꯗ-19 ꯀꯟꯐꯔꯝ ꯀꯦꯁ 2,32,000 ꯍꯦꯟꯈꯤꯕꯒ ꯂꯣꯏꯅꯅ ꯑꯦꯛꯇꯤꯚ ꯀꯦꯁꯅ 1,15,000 ꯍꯦꯟꯈ꯭ꯔꯦ꯫ ꯁꯤꯈꯤꯕ ꯃꯤꯒꯤ ꯃꯁꯤꯡꯅ 6,642 ꯌꯧꯔꯦ꯫ ꯃꯤꯑꯣꯏ 1,14,000 ꯍꯦꯟꯕꯅ ꯐꯒꯠꯂꯛꯈ꯭ꯔꯦ꯫ ꯃꯤꯖꯣꯔꯥꯝ ꯑꯃꯗꯤ ꯖᱷꯥꯔꯈꯟꯗ ꯈꯛꯇ ꯅꯠꯇꯅ ꯃꯅꯤꯄꯨꯔꯒꯤꯁꯨ ꯒꯚꯔꯅꯔ ꯑꯣꯏꯔꯝꯕ ꯕꯦꯗ ꯃꯥꯔꯋꯥ ꯃꯁꯥꯒꯤ ꯆꯍꯤ 87ꯇ ꯑꯅꯥꯕ ꯑꯃꯅ ꯉꯔꯥꯡ ꯅꯨꯃꯤꯗꯥꯡ ꯒꯣꯋꯥꯒꯤ ꯍꯣꯁꯄꯤꯇꯥꯜ ꯑꯃꯗ ꯂꯩꯈꯤꯗ꯭ꯔꯦ꯫ ꯑꯃꯁꯨꯡ ꯃꯅꯤꯄꯨꯔ ꯑꯣꯐꯤꯁꯤꯌꯦꯜ ꯂꯦꯡꯒ꯭ꯋꯦꯖ ꯑꯦꯛ 1979ꯒꯤ ꯃꯇꯨꯡ ꯏꯟꯅ ꯕꯦꯡꯒꯂꯤ ꯁ꯭ꯀ꯭ꯔꯤꯞꯄꯨ ꯃꯅꯤꯄꯨꯔꯒꯤ ꯑꯣꯐꯤꯁꯤꯌꯦꯜ ꯁ꯭ꯀ꯭ꯔꯤꯞ ꯑꯣꯏꯅ ꯂꯩꯔꯤꯕ ꯑꯁꯤ ꯑꯊꯨꯕꯗ ꯃꯩꯇꯩ ꯃꯌꯦꯛ ꯑꯣꯏꯅ ꯑꯣꯟꯊꯣꯛꯄꯤꯌꯨ ꯍꯥꯏꯅ ꯃꯅꯤꯄꯨꯔ ꯌꯨꯅꯤꯚꯔꯁꯤꯇꯤꯒꯤ ꯇ꯭ꯔꯥꯟꯁꯂꯤꯇꯔꯦꯁꯟ ꯀꯝ ꯄꯕ꯭ꯂꯤꯀꯦꯁꯟ ꯀꯃꯤꯇꯤꯒꯤ ꯀꯟꯚꯦꯅꯔ ꯗꯣꯛꯇꯔ N ꯁꯅꯥꯇꯣꯝꯕꯅ ꯐꯣꯡꯗꯣꯔꯛꯂꯤ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯤꯅꯥ ꯊꯤꯡꯉꯨꯖꯝꯅ ꯍꯧꯖꯤꯛ ꯄꯨꯡ 8 ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯖꯦꯅꯤꯝꯁꯀꯤ VRDLꯗ ꯃꯤꯑꯣꯏ 11 ꯀꯣꯚꯤꯗ-19 ꯄꯣꯖꯤꯇꯤꯚ ꯑꯣꯏꯈꯤꯕꯒ ꯂꯣꯏꯅꯅ ꯃꯅꯤꯄꯨꯔꯒꯤ ꯑꯄꯨꯟꯕ ꯀꯟꯐꯔꯝ ꯀꯦꯁ 143 ꯌꯧꯈ꯭ꯔꯦ꯫ ꯃꯤꯑꯣꯏ 50 ꯐꯒꯠꯂꯛꯈꯤꯕꯗꯒꯤ ꯑꯦꯛꯇꯤꯚ ꯀꯦꯁꯅ 93 ꯑꯣꯏꯈ꯭ꯔꯦ꯫ ꯃꯤꯑꯣꯏ 11ꯒꯤ ꯃꯅꯨꯡꯗ ꯅꯨꯄꯤ ꯑꯍꯨꯝꯅ ꯐꯦꯖꯣꯜ ꯗꯤꯁꯇ꯭ꯔꯤꯛꯇꯒꯤꯅꯤ, ꯅꯨꯄꯥ ꯑꯅꯤ ꯑꯃꯗꯤ ꯅꯨꯄꯤ ꯇꯔꯨꯛꯅ ꯆꯨꯔꯥꯆꯥꯟꯄꯨꯔ ꯗꯤꯁꯇ꯭ꯔꯤꯛꯇꯒꯤꯅꯤ꯫ ꯃꯈꯣꯏ 11ꯃꯛ ꯃꯨꯝꯕꯥꯏꯗꯒꯤ ꯇ꯭ꯔꯦꯟꯗ ꯍꯜꯂꯛꯈꯤꯕꯅꯤ ꯍꯥꯏꯔꯤ꯫ ꯑꯃꯔꯣꯝꯗ, ꯉꯔꯥꯡ ꯅꯨꯃꯤꯗꯥꯡ ꯅꯦꯒꯦꯇꯤꯚ ꯑꯣꯏꯈꯤꯕ ꯃꯤꯑꯣꯏ 11 ꯑꯗꯨꯁꯨ ꯔꯤꯝꯁꯀꯤ ꯀꯣꯚꯤꯗ ꯀꯦꯌꯔ ꯁꯦꯟꯇꯔꯗꯒꯤ ꯉꯁꯤ ꯗꯤꯁꯆꯥꯔꯖ ꯇꯧꯈ꯭ꯔꯦ ꯍꯥꯏꯔꯤ꯫ ꯃꯥꯂꯦꯝꯒꯤ ꯑꯣꯏꯅ ꯀꯣꯚꯤꯗ-19ꯅ ꯁꯣꯛꯍꯜꯂꯕ ꯂꯩꯕꯥꯛꯁꯤꯡꯒꯤ ꯔꯦꯡꯀꯤꯡꯗ ꯏꯟꯗꯤꯌꯥꯅ ꯍꯧꯖꯤꯛ ꯇꯔꯨꯛꯁꯨꯕꯗ ꯂꯩꯔꯦ꯫ ꯏꯟꯗꯤꯌꯥꯅ ꯏꯇꯂꯤꯗꯒꯤ ꯍꯦꯟꯒꯠꯈꯤꯗꯨꯅ ꯇꯔꯨꯛꯁꯨꯕꯗ ꯂꯩꯔꯛꯈꯤꯕꯅꯤ꯫ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ, ꯏꯟꯗꯤꯌꯥꯅ ꯃꯥꯡꯖꯧꯅꯅ ꯂꯣꯛꯗꯥꯎꯟ ꯊꯝꯈꯤꯕꯗꯒꯤ ꯂꯥꯏꯅꯥ ꯑꯁꯤ ꯄꯥꯛ ꯁꯟꯅ ꯁꯟꯗꯣꯛꯄ ꯉꯝꯈꯤꯗ꯭ꯔꯕꯁꯨ, ꯂꯣꯛꯗꯥꯎꯟꯒꯤ ꯃꯇꯝ ꯀꯣꯝꯊꯣꯔꯛꯄꯗꯒꯤꯗꯤ ꯂꯥꯏꯅꯥ ꯑꯁꯤ ꯄꯥꯛ ꯁꯟꯅ ꯁꯟꯗꯣꯔꯛꯄ ꯍꯦꯟꯒꯠꯂꯛꯈꯤꯕꯅꯤ ꯍꯥꯏꯔꯤ꯫ ꯃꯥꯂꯦꯝꯒꯤ ꯑꯣꯏꯅ ꯍꯧꯖꯤꯛ ꯇꯣꯞ 6ꯇ ꯂꯩꯔꯤꯕ ꯂꯩꯕꯥꯛꯁꯤꯡ ꯑꯗꯨꯗꯤ ꯌꯨꯅꯥꯏꯇꯦꯗ ꯁ꯭ꯇꯦꯠ, ꯕ꯭ꯔꯥꯖꯤꯜ, ꯔꯁꯤꯌꯥ, ꯁ꯭ꯄꯦꯟ, ꯌꯨꯅꯥꯏꯇꯦꯗ ꯀꯤꯡꯗꯝ ꯑꯃꯗꯤ ꯏꯟꯗꯤꯌꯥꯅꯤ꯫ ꯅꯥꯀꯜ ꯑꯃꯔꯣꯝꯗ, Ministry of Health and Family Welfare, Government of Indiaꯅ ꯊꯥꯗꯣꯔꯛꯄ ꯔꯤꯄꯣꯔꯠꯀꯤ ꯃꯇꯨꯡ ꯏꯟꯅ, ꯏꯟꯗꯤꯌꯥꯗ ꯀꯣꯚꯤꯗ-19ꯒꯤ ꯑꯄꯨꯟꯕ ꯀꯟꯐꯔꯝ ꯀꯦꯁ 2,32,600 ꯍꯦꯟꯈ꯭ꯔꯦ꯫ ꯂꯣꯏꯅꯅ ꯑꯦꯛꯇꯤꯚ ꯀꯦꯁꯅ 1,15,900 ꯍꯦꯟꯕꯅꯤ꯫ ꯃꯤꯑꯣꯏ 1,14,000 ꯍꯦꯟꯕꯅ ꯂꯥꯌꯦꯡꯕꯗꯒꯤ ꯐꯒꯠꯂꯛꯇꯨꯅ ꯗꯤꯁꯆꯥꯔꯖ ꯇꯧꯈ꯭ꯔꯦ, ꯑꯗꯨꯒ ꯃꯤꯑꯣꯏ 6,642ꯅ ꯂꯩꯈꯤꯗ꯭ꯔꯦ꯫ ꯑꯃꯔꯣꯝꯗ, ꯃꯥꯂꯦꯝꯒꯤ ꯑꯣꯏꯅ ꯀꯣꯚꯤꯗ-19ꯒꯤ ꯑꯄꯨꯟꯕ ꯀꯦꯁ 68,61,700 ꯍꯦꯟꯕꯅꯤ꯫ ꯂꯥꯌꯦꯡꯕꯗꯒꯤ ꯐꯒꯠꯂꯛꯇꯨꯅ ꯃꯌꯨꯝꯗ ꯍꯟꯈꯤꯕꯅ ꯃꯤꯑꯣꯏ 33,61,400 ꯍꯦꯟꯕꯅꯤ, ꯑꯗꯨꯒ ꯃꯤꯑꯣꯏ 3,98,400 ꯍꯦꯟꯕꯅ ꯂꯩꯈꯤꯗ꯭ꯔꯦ꯫ ꯂꯩꯕꯥꯛ ꯑꯁꯤꯗ ꯀꯣꯚꯤꯗ-19 ꯄꯣꯖꯤꯇꯤꯚ ꯑꯣꯏꯔꯝꯕꯗꯒꯤ ꯂꯥꯌꯦꯡꯗꯨꯅ ꯐꯒꯠꯂꯛꯈꯤꯕ ꯃꯤꯒꯤ ꯃꯁꯤꯡ 1,10,073 ꯌꯧꯈꯤꯕꯒ ꯂꯣꯏꯅꯅ ꯔꯤꯀꯚꯔꯤ ꯔꯦꯠ ꯆꯥꯗ 48.20 ꯌꯧꯔꯦ ꯍꯥꯏꯅ ꯁꯦꯟꯇ꯭ꯔꯦꯜ ꯒꯚꯔꯟꯃꯦꯟꯠꯅ ꯍꯥꯏꯔꯤ꯫ ꯍꯧꯈꯤꯕ ꯄꯨꯡ 24 ꯑꯁꯤꯗ ꯚꯥꯏꯔꯁ ꯑꯁꯤꯅ ꯅꯥꯍꯜꯂꯕ ꯃꯤꯑꯣꯏ 4,611 ꯐꯒꯠꯄ ꯉꯝꯂꯦ꯫ ꯑꯗꯨꯒ ꯍꯧꯈꯤꯕ ꯄꯨꯡ 24 ꯑꯁꯤꯗ ꯃꯤꯑꯣꯏ 9,897ꯅ ꯑꯅꯧꯕ ꯀꯣꯚꯤꯗ-19 ꯀꯟꯐꯔꯝ ꯀꯦꯁ ꯂꯩꯈꯤꯕꯒ ꯂꯣꯏꯅꯅ ꯃꯁꯤꯅ ꯂꯩꯕꯥꯛ ꯑꯁꯤꯒꯤ ꯑꯣꯏꯅ ꯅꯣꯡꯃꯗ ꯀꯣꯚꯤꯗ-19ꯒꯤ ꯈ꯭ꯋꯥꯏꯗꯒꯤ ꯌꯥꯝꯅ ꯂꯥꯛꯄ ꯀꯦꯁ ꯑꯣꯏꯔꯦ ꯍꯥꯏꯅ Ministry of Health and Family Welfare, Government of Indiaꯒꯤ ꯃꯇꯨꯡ ꯏꯟꯅ ꯍꯥꯏꯔꯤ꯫ ꯑꯗꯨꯒ ꯍꯧꯈꯤꯕ ꯄꯨꯡ 24 ꯑꯁꯤꯗ ꯏꯟꯗꯤꯌꯥꯗ ꯂꯥꯏꯅꯥ ꯑꯁꯤꯅ ꯃꯔꯝ ꯑꯣꯏꯔꯒ ꯄꯨꯟꯅ ꯃꯤꯑꯣꯏ 294 ꯁꯤꯈꯤꯕꯒ ꯂꯣꯏꯅꯅ ꯉꯁꯤ ꯐꯥꯎꯕꯗ ꯂꯥꯏꯅꯥ ꯑꯁꯤꯅ ꯂꯩꯕꯥꯛ ꯑꯁꯤꯗ ꯁꯤꯈꯤꯕ ꯃꯤꯒꯤ ꯃꯁꯤꯡ ꯄꯨꯟꯅ ꯃꯤꯑꯣꯏ 642 ꯌꯧꯔꯦ꯫ ꯅꯥꯀꯜ ꯑꯃꯔꯣꯝꯗ, Indian Council of Medical Research, ICMRꯅ ꯍꯧꯈꯤꯕ ꯄꯨꯡ 24ꯗ ꯀꯣꯔꯣꯅꯥ ꯚꯥꯏꯔꯁꯀꯤ ꯁꯦꯝꯄꯜ 1,37,938 ꯇꯦꯁ ꯇꯧꯈꯤ ꯍꯥꯏꯔꯤ꯫ ꯃꯁꯤꯒ ꯂꯣꯏꯅꯅ ꯂꯩꯕꯥꯛ ꯑꯁꯤꯗ ꯍꯧꯖꯤꯛ ꯐꯥꯎꯕꯗ ꯀꯣꯚꯤꯗ-19ꯒꯤ ꯁꯦꯝꯄꯜ 45,27,317 ꯇꯦꯁ ꯇꯧꯈ꯭ꯔꯦ ꯍꯥꯏꯅ ICMRꯅ ꯍꯥꯏꯔꯤ꯫ ICMRꯅ ꯂꯩꯕꯥꯛ ꯑꯁꯤꯒꯤ ꯑꯣꯏꯅ ꯀꯣꯚꯤꯗ-19ꯒꯤ ꯁꯦꯝꯄꯜꯁꯤꯡ ꯇꯦꯁ ꯇꯧꯅꯅꯕ ꯂꯦꯕ ꯅꯣꯡꯃ ꯅꯣꯡꯃꯒꯤ ꯍꯦꯟꯒꯠꯍꯟꯅꯅꯕ ꯍꯣꯠꯅꯔꯤ, ꯂꯣꯏꯅꯅ ꯒꯚꯔꯟꯃꯦꯟꯠ ꯑꯃꯗꯤ ꯄ꯭ꯔꯥꯏꯚꯦꯠ ꯂꯦꯕꯣꯔꯦꯇꯣꯔꯤꯁꯤꯡ ꯅꯤꯡꯊꯤꯅ ꯌꯦꯡꯁꯤꯟꯗꯨꯅ ꯑꯦꯄ꯭ꯔꯨꯚꯦꯜ ꯄꯤꯕꯒꯤ ꯊꯕꯛꯁꯨ ꯂꯦꯞꯇꯅ ꯆꯠꯊꯔꯤ꯫ ꯍꯧꯖꯤꯛ ꯐꯥꯎꯕꯗ ꯂꯩꯕꯥꯛ ꯑꯁꯤꯒꯤ ꯑꯣꯏꯅ ꯒꯚꯔꯟꯃꯦꯟꯠ ꯂꯦꯕꯣꯔꯦꯇꯣꯔꯤ 520 ꯑꯃꯗꯤ ꯄ꯭ꯔꯥꯏꯚꯦꯠ ꯂꯦꯕꯣꯔꯦꯇꯣꯔꯤ 222, ꯄꯨꯟꯅ ꯂꯦꯕꯣꯔꯦꯇꯣꯔꯤ 742 Indian Council of Medical Research, ICMRꯅ approval ꯄꯤꯗꯨꯅ ꯀꯣꯚꯤꯗ-19ꯒꯤ ꯁꯦꯝꯄꯜꯁꯤꯡ ꯇꯦꯁ ꯇꯧꯕꯒꯤ ꯊꯕꯛ ꯂꯦꯞꯇꯅ ꯆꯠꯊꯔꯤ꯫ ꯀꯣꯚꯤꯗ-19 ꯁꯟꯗꯣꯔꯛꯄ ꯌꯥꯕꯒꯤ ꯈꯨꯗꯣꯡꯊꯤꯅꯤꯡꯉꯥꯏ ꯑꯣꯏꯕ ꯃꯐꯝꯁꯤꯡ ꯑꯃꯗꯤ ꯃꯤꯌꯥꯝ ꯇꯤꯟꯕ ꯃꯐꯝꯗ ꯇꯉꯥꯏ ꯐꯗꯅ ꯃꯤꯌꯥꯝꯅ ꯐꯦꯕ꯭ꯔꯤꯛ ꯐꯦꯁ ꯃꯥꯁꯛ ꯁꯤꯖꯤꯟꯅꯅꯕ ꯂꯩꯉꯥꯛꯅ ꯂꯥꯎꯊꯣꯛꯅꯕ ꯋꯥꯔꯜꯗ ꯍꯦꯜꯊ ꯑꯣꯔꯒꯅꯥꯏꯖꯦꯁꯟ, WHOꯅ ꯍꯥꯏꯔꯤ꯫ ꯉꯔꯥꯡ ꯅꯨꯃꯤꯗꯥꯡ ꯄꯥꯡꯊꯣꯛꯈꯤꯕ ꯄꯥꯎꯒꯤ ꯃꯤꯐꯝ ꯑꯗꯨꯗ ꯋꯥꯔꯜꯗ ꯍꯦꯜꯊ ꯑꯣꯔꯒꯅꯥꯏꯖꯦꯁꯟꯒꯤ ꯗꯥꯏꯔꯦꯛꯇꯔ ꯖꯦꯅꯔꯦꯜꯅ ꯍꯥꯏ, ꯋꯥꯔꯜꯗ ꯍꯦꯜꯊ ꯑꯣꯔꯒꯅꯥꯏꯖꯦꯁꯟꯒꯤ ꯑꯅꯧꯕ ꯒꯥꯏꯗꯂꯥꯏꯟꯁꯀꯤ, ꯉꯥꯛꯄꯤꯒꯅꯤ, ꯒꯥꯏꯗꯦꯟꯁꯀꯤ ꯃꯇꯨꯡ ꯏꯟꯅ ꯃꯁꯥꯒꯤ ꯆꯍꯤ 60ꯒꯤ ꯃꯊꯛꯇ ꯂꯩꯕ ꯑꯃꯗꯤ ꯃꯁꯥꯒꯤ ꯑꯅꯥꯕ ꯂꯩꯕ, ꯁꯣꯁꯤꯌꯦꯜ ꯗꯤꯁꯇꯦꯟꯁꯤꯡ ꯃꯦꯟꯇꯦꯟ ꯇꯧꯕ ꯌꯥꯗꯕ ꯃꯐꯝꯁꯤꯡꯗ ꯇꯉꯥꯏ ꯐꯗꯅ ꯃꯦꯗꯤꯀꯦꯜ ꯃꯥꯁꯛ ꯁꯤꯖꯤꯟꯅꯅꯕꯁꯨ ꯍꯥꯏꯈꯤ꯫ ꯗꯥꯏꯔꯦꯛꯇꯔ ꯖꯦꯅꯔꯦꯜꯅ ꯃꯈꯥ ꯇꯥꯔꯗꯨꯅ ꯍꯥꯏ, ꯃꯥꯁꯛ ꯈꯛꯇꯅ ꯀꯣꯚꯤꯗ-19ꯗꯒꯤ ꯉꯥꯛꯊꯣꯛꯄ ꯉꯝꯂꯣꯏ ꯑꯃꯗꯤ ꯑꯩꯈꯣꯏꯅ ꯇꯧꯕ ꯌꯥꯕ ꯑꯃꯗꯤ ꯆꯦꯛꯁꯤꯟꯕ ꯌꯥꯕ, ꯃꯔꯨꯑꯣꯏꯅ ꯈꯨꯠꯁꯥ ꯇꯣꯏꯅ ꯍꯥꯝꯕ ꯑꯃꯗꯤ ꯁꯣꯁꯤꯌꯦꯜ ꯗꯤꯁꯇꯦꯟꯁꯤꯡ ꯉꯥꯛꯅ ꯆꯠꯄꯒꯤ ꯃꯔꯨꯑꯣꯏꯕ ꯋꯥꯐꯝ ꯀꯌꯥꯁꯨ ꯊꯝꯈꯤ꯫ ꯋꯥꯔꯜꯗ ꯍꯦꯜꯊ ꯑꯣꯔꯒꯅꯥꯏꯖꯦꯁꯟꯅ ꯃꯃꯥꯡꯗ ꯀꯣꯚꯤꯗ-19 ꯅꯥꯔꯤꯕ ꯃꯤꯑꯣꯏ ꯑꯃꯗꯤ ꯍꯦꯜꯊ ꯀꯦꯌꯔ ꯋꯥꯔꯀꯔ ꯈꯛꯇꯅ ꯃꯥꯁꯛ ꯑꯁꯤ ꯁꯤꯖꯤꯟꯅꯅꯕ ꯍꯥꯏꯔꯝꯕꯅꯤ, ꯑꯗꯨꯕꯨ ꯍꯧꯖꯤꯛꯀꯤ ꯑꯣꯏꯅꯗꯤ ꯀꯣꯚꯤꯗ-19 ꯁꯟꯗꯣꯔꯛꯄ ꯌꯥꯕ ꯃꯐꯝꯁꯤꯡꯗ ꯍꯦꯜꯊ ꯋꯥꯔꯀꯔꯁꯤꯡꯅ ꯇꯉꯥꯏ ꯐꯗꯅ ꯃꯦꯗꯤꯀꯦꯜ ꯐꯦꯁ ꯃꯥꯁꯛ ꯁꯤꯖꯤꯟꯅꯒꯗꯕꯅꯤ ꯍꯥꯏꯈꯤ꯫ ꯂꯣꯏꯅꯅ ꯀꯥꯔꯗꯤꯑꯣꯂꯣꯖꯤ ꯅꯠꯇ꯭ꯔꯒ ꯑꯇꯣꯞꯄ ꯋꯥꯔꯗꯁꯤꯡꯗ ꯊꯕꯛ ꯇꯧꯔꯤꯕ ꯗꯣꯛꯇꯔꯁꯤꯡꯅ ꯀꯣꯔꯣꯅꯥ ꯚꯥꯏꯔꯁ ꯄꯦꯁꯦꯟ ꯂꯩꯇ꯭ꯔꯕꯁꯨ ꯇꯉꯥꯏ ꯐꯗꯅ ꯃꯦꯗꯤꯀꯦꯜ ꯃꯥꯁꯛ ꯑꯁꯤ ꯁꯤꯖꯤꯟꯅꯒꯗꯕꯅꯤ ꯍꯥꯏꯅ ꯋꯥꯔꯜꯗ ꯍꯦꯜꯊ ꯑꯣꯔꯒꯅꯥꯏꯖꯦꯁꯟꯒꯤ ꯖꯦꯅꯔꯦꯜ ꯁꯦꯀ꯭ꯔꯦꯇꯔꯤ ꯑꯁꯤꯅ ꯐꯣꯡꯗꯣꯔꯛꯂꯤ꯫ WHO advises that governments should encourage the general public to wear masks where there is widespread transmission and physical distancing is difficult, such as on public transport, in shops, or in other confined or crowded environments. WHO advises that fabric masks should consist of at least three layers of different material. Masks are not a replacement for physical distancing, hand hygiene, and other public health measures. Chief minister Nongthombam ꯕꯤꯔꯦꯟꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯆꯠꯊꯣꯛꯄ ꯃꯇꯝꯗ ꯃꯔꯨ ꯑꯣꯏꯅ ꯃꯤꯌꯥꯝ ꯇꯤꯟꯕ ꯃꯐꯝ ꯑꯃꯗꯤ ꯃꯤꯌꯥꯝ ꯂꯩꯕ ꯔꯨꯝꯗ ꯂꯩꯕ ꯃꯇꯝꯗ ꯐꯦꯁ ꯃꯥꯁꯛ ꯁꯤꯖꯤꯟꯅꯅꯕ ꯃꯤꯌꯥꯝꯗ ꯑꯄꯤꯜ ꯇꯧꯔꯛꯂꯤ꯫ ꯗꯤꯄꯥꯔꯠꯃꯦꯟꯠ ꯈꯨꯗꯤꯡꯃꯛꯀꯤ ꯃꯀꯣꯛꯁꯤꯡ ꯑꯃꯗꯤ ꯗꯤꯄ꯭ꯌꯨꯇꯤ ꯀꯃꯤꯁꯅꯔꯁꯤꯡꯅꯁꯨ ꯍꯤꯔꯝ ꯑꯁꯤꯗ ꯑꯀꯟꯕ ꯃꯤꯠꯌꯦꯡ ꯆꯪꯕꯒ ꯂꯣꯏꯅꯅ ꯐꯦꯁ ꯃꯥꯁꯛ ꯁꯤꯖꯤꯟꯅꯗꯕꯁꯤꯡ ꯑꯣꯐꯤꯁ ꯃꯅꯨꯡꯗ ꯆꯪꯍꯟꯗꯅꯕ ꯈꯪꯍꯜꯂꯛꯂꯤ꯫ ꯂꯣꯏꯅꯅ ꯕꯤꯖꯤꯅꯦꯁ ꯌꯨꯅꯤꯠꯁꯤꯡ ꯑꯃꯗꯤ ꯗꯨꯀꯥꯟꯁꯤꯡꯗꯁꯨ ꯌꯥꯊꯪ ꯑꯁꯤ ꯆꯠꯅꯒꯗꯕꯅꯤ ꯍꯥꯏꯔꯤ꯫ ꯑꯁꯥꯝꯗ ꯀꯣꯔꯣꯅꯥ ꯚꯥꯏꯔꯁ ꯄꯣꯖꯤꯇꯤꯚ ꯑꯣꯏꯕ ꯃꯤꯒꯤ ꯃꯁꯤꯡ 2,243 ꯌꯧꯈꯤꯕꯒ ꯂꯣꯏꯅꯅ ꯑꯋꯥꯡ ꯅꯣꯡꯄꯣꯛ ꯂꯝꯗꯝꯗ ꯀꯣꯔꯣꯅꯥ ꯚꯥꯏꯔꯁꯀꯤ ꯈ꯭ꯋꯥꯏꯗꯒꯤ ꯌꯥꯝꯅ ꯀꯦꯁ ꯂꯩꯕ ꯁ꯭ꯇꯦꯠ ꯑꯣꯏꯔꯤ꯫ ꯁ꯭ꯇꯦꯠ ꯑꯁꯤꯗ ꯉꯔꯥꯡ ꯈꯛꯇꯗ ꯀꯣꯚꯤꯗ-19ꯒꯤ ꯄꯣꯖꯤꯇꯤꯚ ꯀꯦꯁ 128 ꯂꯥꯛꯈꯤꯗꯨꯅ ꯁ꯭ꯇꯦꯠ ꯑꯁꯤꯗ ꯀꯣꯔꯣꯅꯥ ꯚꯥꯏꯔꯁꯀꯤ ꯑꯦꯛꯇꯤꯚ ꯀꯦꯁ 1,727 ꯌꯧꯈ꯭ꯔꯦ ꯍꯥꯏꯅ Health and Family Welfare Minister ꯍꯦꯃꯟꯇ ꯕꯤꯁ꯭ꯋꯥ ꯁꯔꯃꯅ ꯍꯥꯏꯈ꯭ꯔꯦ꯫ ꯅꯥꯒꯥꯂꯦꯟꯗ ꯍꯧꯈꯤꯕ ꯄꯨꯡ 24ꯗ ꯃꯤꯑꯣꯏ 13 ꯀꯣꯚꯤꯗ-19 ꯄꯣꯖꯤꯇꯤꯚ ꯑꯣꯏꯈꯤꯕꯒ ꯂꯣꯏꯅꯅ ꯁ꯭ꯇꯦꯠ ꯑꯗꯨꯗ ꯑꯦꯛꯇꯤꯚ ꯀꯦꯁ 107 ꯁꯨꯈ꯭ꯔꯦ꯫ ꯅꯥꯒꯥꯂꯦꯟ ꯍꯦꯜꯊ ꯃꯤꯅꯤꯁꯇꯔ SP ꯐꯣꯝꯅ ꯉꯔꯥꯡ ꯁꯦꯝꯄꯜ 252 ꯇꯦꯁ ꯇꯧꯕꯗ ꯃꯤꯑꯣꯏ 13 ꯄꯣꯖꯤꯇꯤꯚ ꯑꯣꯏꯈꯤꯕꯅꯤ꯫ ꯃꯈꯣꯏ ꯂꯣꯏꯅꯃꯛ ꯆꯦꯟꯅꯥꯏꯗꯒꯤ ꯍꯜꯂꯛꯈꯤꯕ ꯉꯥꯛꯇꯅꯤ ꯑꯃꯗꯤ ꯍꯧꯖꯤꯛ ꯐꯥꯎꯕꯗ ꯁ꯭ꯇꯦꯠ ꯑꯁꯤꯒꯤ ꯑꯣꯏꯅ ꯀꯣꯚꯤꯗ-19ꯗꯒꯤ ꯂꯩꯈꯤꯗ꯭ꯔꯕ ꯅꯠꯇ꯭ꯔꯒ ꯐꯒꯠꯂꯛꯈꯤꯕ ꯄꯦꯁꯦꯟꯠ ꯑꯃꯠꯇ ꯂꯩꯇ꯭ꯔꯤ ꯍꯥꯏꯔꯤ꯫ ꯃꯤꯖꯣꯔꯥꯝꯗ ꯗꯦꯜꯂꯤꯗꯒꯤ ꯍꯜꯂꯛꯄ ꯃꯤꯑꯣꯏ ꯑꯅꯤ ꯀꯣꯚꯤꯗ-19 ꯄꯣꯖꯤꯇꯤꯚ ꯑꯣꯏꯈꯤꯕꯒ ꯂꯣꯏꯅꯅ ꯁ꯭ꯇꯦꯠ ꯑꯗꯨꯗ ꯀꯣꯔꯣꯅꯥ ꯚꯥꯏꯔꯁ ꯄꯣꯖꯤꯇꯤꯚ ꯀꯦꯁ 24 ꯌꯧꯈ꯭ꯔꯦ꯫ ꯑꯃ ꯔꯤꯀꯣꯚꯔ ꯇꯧꯈ꯭ꯔꯦ ꯍꯥꯏꯅ ꯑꯣꯐꯤꯁꯤꯌꯦꯜꯒꯤ ꯄꯥꯎ ꯑꯃꯅ ꯍꯥꯏꯔꯤ꯫ ꯀꯣꯚꯤꯗ-19ꯒꯤ ꯁꯦꯝꯄꯜ ꯇꯦꯁ ꯇꯧꯕꯗ ꯍꯦꯟꯅ ꯈꯨꯃꯥꯡ ꯆꯥꯎꯁꯤꯟꯅꯅꯕ ꯃꯅꯤꯄꯨꯔꯗꯒꯤ ꯄꯨꯔꯛꯈꯤꯕ RT-PCR machine ꯖꯣꯔꯥ ꯃꯦꯗꯤꯀꯦꯜ ꯀꯣꯂꯦꯖꯇ ꯏꯟꯁꯇꯣꯜ ꯇꯧꯈ꯭ꯔꯦ꯫ ꯑꯔꯨꯅꯥꯆꯜ ꯄ꯭ꯔꯗꯦꯁꯇꯁꯨ ꯅꯧꯅ ꯀꯣꯚꯤꯗ-19ꯒꯤ ꯀꯦꯁ ꯑꯅꯤ ꯂꯥꯛꯇꯨꯅ ꯁ꯭ꯇꯦꯠ ꯑꯁꯤꯗ ꯀꯣꯔꯣꯅꯥ ꯚꯥꯏꯔꯁ ꯄꯣꯖꯤꯇꯤꯚ ꯑꯣꯏꯕ ꯃꯤꯒꯤ ꯃꯁꯤꯡ 44 ꯁꯨꯈ꯭ꯔꯦ꯫ ꯑꯦꯛꯇꯤꯚ ꯀꯦꯁꯅ 43ꯅꯤ꯫ ꯇ꯭ꯔꯤꯄꯨꯔꯥꯗꯁꯨ ꯀꯣꯚꯤꯗ-19ꯒꯤ ꯑꯅꯧꯕ ꯀꯦꯁ 48 ꯑꯃ ꯅꯧꯍꯧꯅꯅ ꯂꯥꯛꯈꯤꯕꯒ ꯂꯣꯏꯅꯅ ꯁ꯭ꯇꯦꯠ ꯑꯁꯤꯗ ꯀꯣꯚꯤꯗ-19ꯒꯤ ꯄꯣꯖꯤꯇꯤꯚ ꯀꯦꯁ 691 ꯌꯧꯈ꯭ꯔꯦ꯫ ꯃꯁꯤꯒꯤ ꯃꯅꯨꯡꯗ ꯃꯤꯑꯣꯏ 173ꯅ ꯂꯥꯏꯅꯥ ꯑꯁꯤꯗꯒꯤ ꯐꯒꯠꯂꯛꯈꯤꯕꯒ ꯂꯣꯏꯅꯅ ꯁ꯭ꯇꯦꯠ ꯑꯁꯤꯒꯤ ꯀꯣꯚꯤꯗ-19 ꯑꯦꯛꯇꯤꯚ ꯀꯦꯁꯅ 518 ꯂꯩꯔꯤ꯫ ꯀꯦꯔꯂꯥ ꯒꯚꯔꯟꯃꯦꯟꯠꯅ ꯆꯠꯂꯤꯕ ꯊꯥ ꯑꯁꯤꯒꯤ 8ꯗꯒꯤ ꯑꯦꯟꯇꯤꯕꯣꯗꯤ ꯇꯦꯁꯠ ꯆꯠꯊꯕ ꯍꯧꯔꯒꯅꯤ꯫ ꯈꯣꯡꯊꯥꯡ ꯑꯁꯤ ꯁ꯭ꯇꯦꯠ ꯑꯁꯤꯗ ꯀꯣꯚꯤꯗ-19 ꯀꯝꯃ꯭ꯌꯨꯅꯤꯇꯤ ꯁ꯭ꯄ꯭ꯔꯦꯗ ꯇꯧꯔꯕ꯭ꯔꯥ ꯍꯥꯏꯕ ꯈꯪꯗꯣꯛꯅꯅꯕꯅꯤ꯫ ꯁ꯭ꯇꯦꯠ ꯑꯁꯤꯒꯤ ꯑꯣꯏꯅ ꯉꯁꯤ ꯃꯤꯑꯣꯏ 111 ꯀꯣꯚꯤꯗ-19 ꯄꯣꯖꯤꯇꯤꯚ ꯑꯣꯏꯈꯤꯕꯗ ꯆꯤꯐ ꯃꯤꯅꯤꯁꯇꯔ ꯄꯤ ꯚꯤꯖꯌꯟꯅ ꯈꯨꯗꯣꯡꯊꯤꯅꯤꯡꯉꯥꯏ ꯑꯣꯏꯔꯦ ꯍꯥꯏꯅ ꯐꯣꯡꯗꯣꯛꯈ꯭ꯔꯦ꯫ ꯍꯥꯏꯔꯤꯕ ꯑꯦꯟꯇꯤꯕꯣꯗꯤ ꯇꯦꯁꯠ ꯑꯁꯤ ꯃꯤꯑꯣꯏ ꯑꯃꯠꯇ ꯆꯤꯊꯗꯅ ꯄꯥꯛ ꯁꯟꯅ ꯆꯠꯊꯒꯅꯤ ꯍꯥꯏꯔꯤ꯫ ꯀꯦꯔꯂꯥꯗ ꯍꯧꯖꯤꯛ ICMRꯒꯤ ꯈꯨꯠꯊꯥꯡꯗ ꯇꯦꯁꯇꯤꯡ ꯀꯤꯠ 14,000 ꯂꯩꯔꯦ ꯑꯃꯗꯤ ꯀꯤꯠ 10,000 ꯇꯣꯉꯥꯟ ꯇꯣꯉꯥꯟꯕ ꯗꯤꯁꯇ꯭ꯔꯤꯛꯁꯤꯡꯗ ꯄꯤꯊꯕ ꯍꯧꯈ꯭ꯔꯦ꯫ ꯑꯇꯣꯞꯄ ꯀꯤꯠ 41,000ꯁꯨ ꯃꯊꯪꯒꯤ ꯆꯌꯣꯜꯗ ꯌꯧꯔꯛꯂꯒꯅꯤ꯫ ꯆꯌꯣꯜ ꯑꯃꯗ ꯑꯦꯟꯇꯤꯕꯣꯗꯤ ꯇꯦꯁꯠ 15,000 ꯄꯥꯡꯊꯣꯛꯅꯕ ꯁ꯭ꯇꯦꯠꯅ ꯄ꯭ꯂꯥꯟ ꯇꯧꯔꯤ꯫ ꯁ꯭ꯄꯦꯁꯦꯜ ꯗꯥꯏꯔꯦꯛꯇꯔ ꯑꯃ ꯌꯥꯎꯅ ꯑꯦꯟꯐꯣꯔꯁꯃꯦꯟꯠ ꯗꯥꯏꯔꯦꯛꯇꯣꯔꯦꯠ, EDꯒꯤ ꯑꯣꯐꯤꯁꯤꯌꯦꯜ ꯃꯉꯥ ꯀꯣꯚꯤꯗ-19 ꯄꯣꯖꯤꯇꯤꯚ ꯑꯣꯏꯔꯦ ꯍꯥꯏꯔꯤ꯫ ꯃꯁꯤꯒ ꯂꯣꯏꯅꯅ ꯗꯦꯜꯂꯤꯗ ꯂꯩꯔꯤꯕ ꯁꯦꯟꯇ꯭ꯔꯦꯜ ꯄ꯭ꯔꯣꯕ ꯑꯦꯖꯦꯟꯁꯤ ꯑꯁꯤꯒꯤ ꯍꯦꯗꯀ꯭ꯋꯥꯔꯇꯔ ꯂꯥꯛꯂꯤꯕ ꯅꯤꯡꯊꯧꯀꯥꯕ ꯐꯥꯎꯕꯒꯤ ꯑꯣꯏꯅ ꯄꯨꯡ 48 ꯁꯤꯜ ꯇꯧꯈ꯭ꯔꯦ ꯍꯥꯏꯅ ꯊꯥꯖꯕ ꯌꯥꯕ ꯄꯥꯎꯒꯤ ꯂꯤꯈꯨꯟ ꯑꯃꯅ ꯍꯥꯏꯔꯤ꯫ EDꯒꯤ ꯑꯣꯐꯤꯁꯤꯌꯦꯜ ꯃꯉꯥ ꯑꯗꯨꯒꯤ ꯃꯅꯨꯡꯗ ꯃꯤꯑꯣꯏ ꯑꯅꯤ ꯑꯃꯗꯤ ꯀꯣꯟꯇ꯭ꯔꯦꯛ ꯑꯦꯝꯄ꯭ꯂꯣꯌꯤꯅꯤ ꯍꯥꯏꯔꯤ꯫ ꯑꯦꯟꯐꯣꯔꯁꯃꯦꯟꯠ ꯗꯥꯏꯔꯦꯛꯇꯣꯔꯦꯠ, EDꯒꯤ ꯑꯣꯐꯤꯁ ꯂꯩꯔꯤꯕ ꯃꯐꯝ ꯍꯥꯏꯕꯗꯤ ꯗꯦꯜꯂꯤ ꯈꯥꯟ ꯃꯥꯔꯀꯦꯠꯀꯤ ꯂꯣꯛ ꯅꯥꯌꯛ ꯚꯋꯟꯒꯤ ꯑꯇꯣꯞꯄ ꯐ꯭ꯂꯣꯔꯗ ꯀꯣꯚꯤꯗ-19ꯒꯤ ꯀꯦꯁꯁꯤꯡ ꯊꯦꯡꯅꯕꯗꯒꯤ EDꯒꯤ ꯑꯣꯐꯤꯁꯤꯌꯦꯜꯁꯤꯡꯒꯤ ꯑꯣꯏꯅ ꯃꯥꯒꯤ ꯃꯥꯒꯤ ꯁꯦꯛꯁꯟꯒꯤ ꯑꯣꯏꯅ ꯇꯦꯁꯠ ꯇꯧꯕꯗ ꯑꯣꯐꯤꯁꯤꯌꯦꯜ ꯃꯉꯥ ꯑꯁꯤ ꯄꯣꯖꯤꯇꯤꯚ ꯑꯣꯏꯅ ꯊꯦꯡꯅꯔꯛꯈꯤꯕꯅꯤ꯫ ꯂꯣꯏꯅꯅ ꯃꯤꯑꯣꯏ ꯃꯉꯥꯃꯛ ꯑꯦꯁꯤꯝꯇꯣꯃꯦꯇꯤꯛ ꯑꯣꯏꯈꯤ꯫ ꯃꯈꯣꯏꯁꯤꯡ ꯑꯗꯨ ꯍꯧꯖꯤꯛ ꯇ꯭ꯔꯤꯠꯃꯦꯟꯠ ꯆꯠꯊꯅꯕꯒꯤꯗꯃꯛ ꯑꯥꯏꯁꯣꯂꯦꯁꯟꯒꯤ ꯈꯨꯗꯣꯡꯆꯥꯕ ꯅꯤꯡꯊꯤꯅ ꯂꯩꯔꯕ ꯃꯐꯝꯁꯤꯡꯗ ꯑꯦꯗꯃꯤꯠ ꯇꯧꯈ꯭ꯔꯦ ꯍꯥꯏꯔꯤ꯫ ꯂꯣꯏꯅꯅ ꯃꯈꯣꯏꯁꯤꯡ ꯑꯁꯤꯒ ꯅꯛꯅꯅ ꯂꯩꯃꯤꯟꯅꯔꯨꯕ ꯃꯤꯑꯣꯏꯁꯤꯡꯁꯨ ꯀ꯭ꯋꯥꯔꯦꯟꯇꯤꯟ ꯇꯧꯍꯟꯈ꯭ꯔꯦ꯫ ꯑꯦꯖꯦꯟꯁꯤ ꯑꯁꯤꯒꯤ ꯍꯦꯗꯀ꯭ꯋꯥꯔꯇꯔ ꯑꯁꯤꯁꯨ ꯁꯦꯅꯤꯇꯥꯏꯖ ꯇꯧꯈꯤꯕꯒ ꯂꯣꯏꯅꯅ ꯄꯨꯡ 48 ꯁꯤꯜ ꯇꯧꯗꯨꯅ ꯊꯝꯈ꯭ꯔꯦ꯫ ꯄꯟꯕ ꯌꯥꯕꯗꯤ, ꯑꯦꯟꯐꯣꯔꯁꯃꯦꯟꯠ ꯗꯥꯏꯔꯦꯛꯇꯣꯔꯦꯠ ꯑꯁꯤ ꯐꯦꯗꯔꯦꯜ ꯑꯦꯖꯦꯟꯁꯤ ꯑꯃ ꯑꯣꯏꯕꯒ ꯂꯣꯏꯅꯅ Prevention of Money Laundering Act, PMLA, ꯑꯃꯗꯤ ꯐꯣꯔꯦꯟ ꯑꯦꯛꯁꯆꯦꯟꯖ ꯃꯦꯅꯦꯖꯃꯦꯟꯠ ꯑꯦꯛꯠꯀꯤ ꯃꯈꯥꯗ ꯃꯅꯤ ꯂꯣꯟꯗꯔꯤꯡ, ꯕ꯭ꯂꯦꯛ ꯃꯅꯤ ꯑꯃꯗꯤ ꯍꯋꯥꯂꯥ ꯀ꯭ꯔꯥꯏꯝꯁꯤꯡꯒꯤ ꯃꯇꯥꯡꯗ ꯊꯤꯖꯤꯟꯕ ꯑꯦꯖꯦꯟꯁꯤ ꯑꯃ ꯑꯣꯏꯔꯤꯕꯅꯤ꯫ Directorate of Information and Public Relation, DIPRꯒꯤ ꯑꯦꯝꯄ꯭ꯂꯣꯌꯤꯁꯤꯡꯅ chief ꯃꯤꯅꯤꯁꯇꯔꯒꯤ ꯀꯣꯚꯤꯗ-19 ꯔꯤꯂꯤꯐ ꯐꯟꯗ ꯁꯦꯜꯒꯤ ꯃꯇꯦꯡ ꯄꯥꯡꯈ꯭ꯔꯦ꯫ ꯑꯦꯝꯄ꯭ꯂꯣꯌꯤꯁꯤꯡ ꯑꯁꯤꯅ ꯃꯈꯣꯏꯒꯤ ꯅꯣꯡꯃꯒꯤ ꯑꯣꯏꯕ ꯇꯣꯂꯣꯞ ꯑꯗꯨ ꯈꯥꯏꯖꯤꯟꯅꯔꯒ ꯐꯟ ꯑꯁꯤꯗ ꯃꯇꯦꯡ ꯄꯥꯡꯂꯛꯈꯤꯕꯅꯤ꯫ ꯂꯨꯄꯥ ꯂꯥꯈ 1.5ꯒꯤ ꯁꯦꯟꯐꯝ ꯑꯁꯤ DIPRꯒꯤ ꯗꯥꯏꯔꯦꯛꯇꯔ H ꯕꯥꯂꯀ꯭ꯔꯤꯁꯅꯅ ꯂꯨꯆꯤꯡꯕ ꯃꯤꯍꯨꯠꯁꯤꯡꯅ ꯆꯤꯐ ꯃꯤꯅꯤꯁꯇꯔ ꯅꯣꯡꯊꯣꯝꯕꯝ ꯕꯤꯔꯦꯟꯗ ꯈꯨꯠꯁꯤꯟꯅꯈꯤ꯫ ꯀꯣꯚꯤꯗ-19ꯒꯤ ꯂꯥꯏꯅꯥ ꯂꯥꯏꯆꯠꯅ ꯃꯥꯂꯦꯝ ꯄꯨꯝꯕꯗ ꯍꯥꯟꯅ ꯂꯩꯔꯝꯕ ꯁꯦꯟꯃꯤꯠꯂꯣꯟ, ꯈꯨꯟꯅꯥꯏꯂꯣꯟ, ꯂꯩꯉꯥꯛꯂꯣꯟ ꯂꯣꯏꯅ ꯑꯍꯣꯡꯕ ꯂꯥꯛꯀꯗꯧꯔꯤ꯫ ꯑꯁꯤꯒꯨꯝꯂꯕ ꯇꯥꯟꯖꯥ ꯑꯁꯤꯗ ꯃꯄꯥꯟ ꯂꯝꯗ ꯋꯦꯁꯤꯌꯥ ꯃꯆꯥꯁꯤꯡꯕꯨ ꯀꯣꯔꯣꯅꯥ ꯍꯥꯏꯅ ꯀꯧꯗꯨꯅ ꯇꯤꯟ ꯁꯤꯠꯆꯤꯟꯕꯤꯕ, ꯑꯁꯤꯗꯒꯤ ꯍꯦꯟꯗꯣꯛꯇꯨꯅ ꯐꯨꯕ ꯆꯩꯕꯁꯨ ꯇꯧꯕꯤꯔꯤꯕ ꯋꯦꯁꯤꯌꯥ ꯃꯆꯥꯁꯤꯡ ꯑꯁꯤ ꯃꯤꯇꯣꯞꯅꯤ ꯇꯥꯛꯄꯅꯤ ꯍꯥꯏꯅ ꯂꯣꯟꯅ ꯊꯤꯡꯈ꯭ꯔꯕ ꯂꯥꯜꯍꯧꯂꯨꯞ KCPꯅ ꯍꯥꯏꯔꯛꯂꯤ꯫ ꯂꯥꯜꯍꯧꯂꯨꯞ ꯑꯁꯤꯅ ꯊꯥꯗꯣꯔꯛꯄ ꯆꯦꯔꯣꯜ ꯑꯃꯗ, ꯀꯣꯚꯤꯗ-19 ꯂꯥꯏꯆꯠ ꯁꯟꯗꯣꯔꯛꯇ꯭ꯔꯤꯉꯩ ꯃꯃꯥꯡꯗ ꯑꯃꯗꯤ ꯍꯧꯖꯤꯛ ꯍꯧꯖꯤꯛ ꯁꯟꯗꯣꯛꯇꯨꯅ ꯂꯩꯔꯤꯉꯩ ꯃꯅꯨꯡꯗ ꯃꯈꯣꯏꯅ ꯑꯩꯈꯣꯏꯗ ꯆꯠꯂꯤꯕ ꯂꯤꯆꯠ ꯁꯥꯖꯠ ꯑꯁꯤ ꯌꯦꯡꯂꯒ ꯋꯦꯁꯤꯌꯥ ꯂꯝꯗꯝꯒꯤ ꯃꯤꯄꯨꯝ ꯈꯨꯗꯤꯡꯃꯛ ꯃꯤꯠ ꯄꯥꯡꯅ ꯄꯥꯡꯅ ꯇꯨꯝꯕꯒꯤ ꯃꯇꯝ ꯑꯣꯏꯔꯤꯕ꯭ꯔꯥ ꯍꯥꯏꯕ ꯋꯥꯍꯪ ꯑꯁꯤ ꯍꯪꯐꯝ ꯊꯣꯛꯏ ꯍꯥꯏꯔꯛꯂꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯃꯅꯤꯄꯨꯔꯒꯤ ꯒꯚꯔꯅꯔ ꯑꯣꯏꯅ ꯊꯧ ꯄꯨꯔꯝꯕ ꯗꯦꯜꯂꯤ ꯄꯨꯂꯤꯁꯀꯤ ꯐꯣꯔꯃꯔ ꯆꯤꯐ ꯕꯦꯗ ꯃꯥꯔꯋꯥ ꯂꯩꯈꯤꯗꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯃꯅꯤꯄꯨꯔꯒꯤ ꯒꯚꯔꯅꯔ ꯑꯣꯏꯅ ꯊꯧ ꯄꯨꯔꯝꯕ ꯗꯦꯜꯂꯤ ꯄꯨꯂꯤꯁꯀꯤ ꯐꯣꯔꯃꯔ ꯆꯤꯐ ꯕꯦꯗ ꯃꯥꯔꯋꯥ ꯃꯁꯥꯒꯤ ꯑꯅꯥꯕ ꯑꯃꯅ ꯉꯔꯥꯡ ꯅꯨꯃꯤꯗꯥꯡ ꯄꯨꯡ 8ꯒ ꯃꯤꯅꯤꯠ 30 ꯔꯣꯝ ꯇꯥꯕꯗ ꯒꯣꯋꯥꯒꯤ ꯍꯣꯁꯄꯤꯇꯥꯜ ꯑꯃꯗ ꯂꯩꯈꯤꯗ꯭ꯔꯦ꯫ ꯃꯍꯥꯛ ꯃꯁꯥꯒꯤ ꯆꯍꯤ 87 ꯁꯨꯈ꯭ꯔꯦ꯫ ꯏꯃꯨꯡ ꯃꯅꯨꯡꯅ ꯐꯣꯡꯗꯣꯔꯛꯄꯒꯤ ꯃꯇꯨꯡ ꯏꯟꯅ, ꯆꯍꯤ ꯌꯥꯝꯁꯤꯜꯂꯛꯄꯅ ꯃꯔꯝ ꯑꯣꯏꯔꯒ ꯃꯍꯥꯛ ꯑꯁꯤ ꯍꯧꯈꯤꯕ ꯅꯨꯃꯤꯠ 10ꯅꯤꯔꯣꯝꯒꯤ ꯃꯃꯥꯡꯗꯒꯤ ꯒꯣꯋꯥꯒꯤ ꯍꯣꯁꯄꯤꯇꯥꯜ ꯑꯃꯗ ꯂꯥꯌꯦꯡꯗꯨꯅ ꯂꯩꯔꯛꯈꯤꯕꯅꯤ ꯍꯥꯏꯔꯤ꯫ ꯅꯤꯡꯁꯤꯡꯕ ꯌꯥꯏ, ꯏꯪ 1999ꯒꯤ ꯗꯤꯁꯦꯝꯕꯔꯒꯤ ꯇꯥꯡ 2ꯗꯒꯤ ꯏꯪ 2003ꯒꯤ ꯖꯨꯟꯒꯤ ꯇꯥꯡ 12 ꯐꯥꯎꯕ ꯁ꯭ꯇꯦꯠ ꯑꯁꯤꯒꯤ ꯃꯥꯄꯜꯂꯛ ꯁꯨꯕ ꯒꯚꯔꯅꯔ ꯑꯣꯏꯅ ꯊꯧ ꯄꯨꯔꯝꯕ ꯕꯦꯗ ꯃꯥꯔꯋꯥꯅ ꯍꯤꯡꯂꯤꯉꯩ ꯃꯇꯝꯗ ꯃꯤꯖꯣꯔꯥꯝ ꯑꯃꯗꯤ ꯖᱷꯥꯔꯈꯟꯗꯒꯤ ꯒꯚꯔꯅꯔ ꯑꯣꯏꯅꯁꯨ ꯊꯧ ꯄꯨꯔꯝꯈꯤ꯫ ꯗꯦꯜꯂꯤ ꯄꯨꯂꯤꯁꯀꯤ ꯆꯤꯐ ꯀꯃꯤꯁꯅꯔ ꯑꯣꯏꯅ ꯃꯍꯥꯛꯅ ꯂꯧꯔꯝꯕ ꯊꯧꯗꯥꯡꯁꯤꯡꯕꯨ ꯁꯤꯡꯊꯥꯕ ꯑꯣꯏꯅ ꯏꯪ 1999ꯗ ꯄꯗꯃ ꯁ꯭ꯔꯤ ꯃꯅꯥ ꯈꯨꯠꯁꯤꯟꯅꯗꯨꯅ ꯏꯀꯥꯏ ꯈꯨꯝꯅꯈꯤ꯫ ꯃꯍꯥꯛꯅ ꯍꯤꯡꯂꯤꯉꯩ ꯃꯇꯝ ꯏꯪ 1995ꯗ Uncivil Wars: Pathology of Terrorism in India ꯍꯥꯏꯅ ꯃꯤꯡꯊꯣꯟꯕ ꯂꯥꯏꯔꯤꯛ ꯑꯃꯁꯨ ꯐꯣꯡꯂꯝꯈꯤ꯫ ꯃꯍꯥꯛꯀꯤ ꯊꯋꯥꯏ ꯌꯥꯎꯗ꯭ꯔꯕ ꯍꯛꯆꯥꯡ ꯑꯁꯤ ꯒꯣꯋꯥ ꯄꯨꯂꯤꯁꯀꯤ ꯃꯥꯏꯀꯩꯗꯒꯤ ꯐꯨꯜ ꯑꯣꯅꯔ ꯄꯤꯗꯨꯅ ꯃꯊꯧ ꯃꯉꯝ ꯄꯥꯡꯊꯣꯛꯈ꯭ꯔꯦ꯫ ꯃꯍꯥꯛꯅ ꯂꯩꯈꯤꯗꯕꯗ ꯇꯣꯉꯥꯟ ꯇꯣꯉꯥꯟꯕ ꯃꯤꯑꯣꯏ ꯀꯌꯥꯅ ꯅꯨꯡꯉꯥꯏꯇꯕ ꯑꯃꯗꯤ ꯑꯋꯥꯕ ꯐꯣꯡꯗꯣꯔꯛꯂꯤ꯫ ꯃꯅꯤꯄꯨꯔ ꯑꯣꯐꯤꯁꯤꯌꯦꯜ ꯂꯦꯡꯒ꯭ꯋꯦꯖ ꯑꯦꯛ 1979ꯒꯤ ꯃꯇꯨꯡ ꯏꯟꯅ ꯕꯦꯡꯒꯂꯤ ꯁ꯭ꯀ꯭ꯔꯤꯞꯄꯨ ꯃꯅꯤꯄꯨꯔꯒꯤ ꯑꯣꯐꯤꯁꯤꯌꯦꯜ ꯁ꯭ꯀ꯭ꯔꯤꯞ ꯑꯣꯏꯅ ꯂꯩꯔꯤꯕ ꯑꯁꯤ ꯑꯊꯨꯕ ꯃꯇꯝꯗ ꯃꯩꯇꯩ ꯃꯌꯦꯛ ꯑꯣꯏꯅ ꯑꯣꯟꯊꯣꯛꯄꯤꯌꯨ ꯍꯥꯏꯅ ꯃꯅꯤꯄꯨꯔ ꯌꯨꯅꯤꯚꯔꯁꯤꯇꯤꯒꯤ ꯇ꯭ꯔꯥꯟꯁꯂꯤꯇꯔꯦꯁꯟ ꯀꯝ ꯄꯕ꯭ꯂꯤꯀꯦꯁꯟ ꯀꯃꯤꯇꯤꯒꯤ ꯀꯟꯚꯦꯅꯔ ꯗꯣꯛꯇꯔ ꯑꯦꯟ ꯁꯅꯥꯇꯣꯝꯕꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯒꯤ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯃꯍꯥꯛꯅ ꯃꯈꯥ ꯇꯥꯅ ꯍꯥꯏꯈꯤꯕꯗ, ꯆꯍꯤ ꯑꯁꯤꯗꯒꯤ ꯍꯧꯔꯒ ꯃꯅꯤꯄꯨꯔ ꯌꯨꯅꯤꯚꯔꯁꯤꯇꯤꯗ ꯑꯍꯥꯟꯕ ꯑꯣꯏꯅ ꯃꯩꯇꯩ ꯃꯌꯦꯛ ꯑꯁꯤ ꯇꯝꯕ ꯍꯧꯔꯒꯅꯤ꯫ ꯂꯣꯏꯅꯅ ꯇꯣꯉꯥꯟ ꯇꯣꯉꯥꯟꯕ ꯀꯝꯄꯤꯇꯤꯇꯤꯚ ꯑꯦꯛꯖꯥꯃꯤꯅꯦꯁꯟ ꯀꯌꯥꯗ ꯃꯅꯤꯄꯨꯔꯤꯕꯨ ꯑꯣꯞꯁꯅꯦꯜ ꯁꯕꯖꯦꯛ ꯑꯃ ꯑꯣꯏꯅ ꯊꯝꯕꯒꯤ ꯃꯇꯝ ꯑꯗꯨ ꯌꯧꯔꯛꯂꯦ꯫ ꯑꯗꯨꯕꯨ ꯃꯇꯝ ꯑꯁꯤ ꯐꯥꯎꯕ ꯃꯅꯤꯄꯨꯔ ꯑꯣꯐꯤꯁꯤꯌꯦꯜ ꯂꯦꯡꯒ꯭ꯋꯦꯖ ꯑꯦꯛ 1979ꯒꯤ ꯃꯇꯨꯡ ꯏꯟꯅ ꯕꯦꯡꯒꯂꯤ ꯁ꯭ꯀ꯭ꯔꯤꯞꯄꯨ ꯃꯅꯤꯄꯨꯔꯒꯤ ꯑꯣꯐꯤꯁꯤꯌꯦꯜ ꯁ꯭ꯀ꯭ꯔꯤꯞ ꯑꯣꯏꯅ ꯂꯩꯔꯤꯕ ꯑꯁꯤ ꯁꯦꯝꯗꯣꯛꯍꯧꯗ꯭ꯔꯕꯗꯤ ꯃꯍꯩꯔꯣꯏꯁꯤꯡꯗ ꯃꯈꯜ ꯀꯌꯥꯒꯤ ꯈꯨꯗꯣꯡꯆꯥꯗꯕ ꯃꯥꯌꯣꯛꯅꯔꯒꯅꯤ꯫ ꯃꯔꯝ ꯑꯁꯤꯅ ꯍꯤꯔꯝ ꯑꯁꯤꯗ ꯂꯩꯉꯥꯛꯅ ꯃꯤꯠꯌꯦꯡ ꯆꯪꯕꯤꯌꯨ, ꯂꯣꯏꯅꯅ ꯍꯥꯏꯔꯤꯕ ꯀꯝꯄꯤꯇꯤꯇꯤꯚ ꯑꯦꯛꯖꯥꯝꯁꯤꯡ ꯑꯁꯤꯒꯤ ꯃꯅꯤꯄꯨꯔꯤ ꯁꯕꯖꯦꯛꯀꯤ ꯑꯣꯏꯅ ꯀ꯭ꯋꯦꯁꯟ ꯁꯦꯇꯔ, ꯏꯚꯥꯂꯨꯑꯦꯇꯔ ꯌꯥꯎꯅ ꯃꯔꯤ ꯂꯩꯅꯕ ꯃꯤꯑꯣꯏꯁꯤꯡ ꯑꯗꯨ ꯃꯩꯇꯩ ꯃꯌꯦꯛ ꯍꯩꯕ ꯃꯤꯑꯣꯏ ꯑꯣꯏꯅ ꯍꯥꯞꯄꯤꯌꯨ ꯑꯃꯗꯤ ꯆꯍꯤ ꯈꯨꯗꯤꯡꯒꯤ ꯄꯤꯔꯤꯕ ꯁꯥꯍꯤꯇ꯭ꯌ ꯑꯦꯀꯥꯗꯃꯤꯒꯤ ꯑꯦꯋꯥꯔꯗ ꯑꯁꯤꯁꯨ ꯃꯅꯤꯄꯨꯔꯒꯤ ꯑꯣꯏꯅꯗꯤ ꯃꯩꯇꯩ ꯃꯌꯦꯛꯇ ꯏꯕ ꯂꯥꯏꯔꯤꯛꯁꯤꯡ ꯈꯛꯇꯗ ꯄꯤꯍꯟꯅꯕ ꯊꯧꯔꯥꯡ ꯂꯧꯈꯠꯄꯤꯌꯨ ꯍꯥꯏꯈꯤ꯫ ꯃꯥꯒꯤ IASꯇꯨꯗꯩꯗ ꯃꯥꯁꯦ ꯔꯦꯡꯀꯤꯡ ꯋꯥꯡꯅ ꯈꯜꯂꯛꯄ ꯃꯇꯝꯗ, MCSꯇꯨꯗ ꯔꯦꯡꯀꯤꯡ ꯈꯜꯂꯛꯄ ꯃꯇꯝꯗ, ꯃꯅꯤꯄꯨꯔꯤꯅ ꯑꯣꯞꯁꯅꯦꯜ ꯑꯣꯏꯔꯒ ꯃꯗꯨꯗꯣ ꯏꯟꯚꯦꯂꯤꯗ ꯑꯣꯏꯐꯝ ꯊꯣꯛꯏ ꯍꯥꯏꯗꯅ ꯀꯦꯁ ꯇꯧꯔꯛꯄ ꯃꯇꯝꯗ, ꯃꯗꯨ ꯚꯦꯂꯤꯗ ꯑꯣꯏꯒꯗ꯭ꯔꯥ ꯏꯟꯚꯦꯂꯤꯗ ꯑꯣꯏꯒꯗ꯭ꯔꯥ ꯍꯥꯏꯕꯁꯦ ꯂꯤꯒꯦꯜꯂꯤ ꯉꯁꯥꯏꯒꯤ ꯏꯟꯚꯦꯂꯤꯗ ꯑꯣꯏꯅꯤꯅ ꯊꯣꯛꯂꯛꯅꯤꯡꯉꯥꯏ ꯑꯣꯏꯍꯜꯂꯤ꯫ ꯀꯔꯤꯒꯤ? ꯃꯅꯤꯄꯨꯔ ꯁ꯭ꯇꯦꯠ ꯒꯦꯖꯦꯠꯇ ꯃꯅꯤꯄꯨꯔꯤ ꯔꯤꯇꯟ ꯏꯟ ꯕꯦꯡꯒꯣꯂꯤꯅ ꯍꯧꯖꯤꯛꯐꯥꯎ ꯏꯔꯤꯕꯅꯤ꯫ ꯃꯔꯝ ꯑꯗꯨꯅ ꯃꯅꯤꯄꯨꯔꯤ ꯔꯤꯇꯟ ꯏꯟ ꯕꯦꯡꯒꯣꯂꯤ ꯍꯥꯏꯔꯤꯁꯦ ꯃꯅꯤꯄꯨꯔꯤ ꯔꯤꯇꯟ ꯏꯟ ꯃꯤꯇꯩ ꯃꯌꯦꯛ ꯍꯥꯏꯗꯅ ꯑꯣꯟꯊꯣꯛꯄꯁꯦ ꯊꯤꯜꯂꯦ, ꯌꯥꯝ ꯊꯦꯡꯃꯜꯂꯦ꯫ ꯃꯗꯨ ꯒ꯭ꯔꯦꯖꯨꯑꯦꯁꯟ ꯍꯧꯖꯤꯛ ꯂꯣꯏꯔ ꯃꯥꯁꯇꯔ ꯌꯧꯔꯛꯑꯕꯅꯤꯅ ꯌꯥꯝ ꯊꯦꯡꯃꯜꯂꯦ꯫ ꯃꯁꯤꯁꯤꯃ ꯂꯣꯟ ꯃꯌꯦꯛꯁꯤꯕꯨ ꯅꯨꯡꯁꯤꯕꯤꯕ ꯃꯅꯤꯄꯨꯔ ꯁ꯭ꯇꯦꯠ ꯒꯣꯔꯃꯦꯟꯅ ꯁꯨꯡꯁꯣꯏ ꯁꯣꯏꯗꯅ ꯃꯤꯠꯌꯦꯡ ꯆꯪꯕꯤꯔꯛꯀꯅꯤ ꯍꯥꯏꯗꯅ ꯇ꯭ꯔꯥꯟꯁꯂꯤꯇꯔꯦꯁꯟ ꯀꯃꯤꯇꯤꯒꯤ ꯃꯍꯨꯠ ꯁꯤꯟꯖꯔꯒ ꯑꯩꯍꯥꯛꯅ ꯃꯅꯤꯄꯨꯔ ꯁ꯭ꯇꯦꯠ ꯒꯣꯔꯃꯦꯟꯒꯤ ꯃꯐꯝꯗ ꯀꯣꯛꯅꯣ ꯅꯥꯀꯜ ꯑꯃꯔꯣꯝꯗ, ꯆꯍꯤ ꯑꯁꯤꯗꯒꯤ ꯃꯅꯤꯄꯨꯔ ꯌꯨꯅꯤꯚꯔꯁꯤꯇꯤꯗ ꯃꯩꯇꯩ ꯃꯌꯦꯛ ꯇꯝꯕꯤꯕ ꯍꯧꯔꯒꯗꯧꯔꯤꯕ ꯑꯁꯤꯒ ꯃꯔꯤ ꯂꯩꯅꯅ ꯁꯦꯝꯈꯤꯕ ꯃꯤꯑꯣꯏ 10ꯅ ꯁꯥꯕ ꯇ꯭ꯔꯥꯟꯁꯂꯤꯇꯔꯦꯁꯟ ꯀꯝ ꯄꯕ꯭ꯂꯤꯀꯦꯁꯟ ꯀꯃꯤꯇꯤ ꯑꯁꯤꯅ ꯄꯥꯏꯈꯠꯀꯗꯕ ꯊꯕꯛꯁꯤꯡꯒꯤ ꯃꯇꯥꯡꯗ ꯗꯣꯛꯇꯔ ꯁꯅꯥꯇꯣꯝꯕꯅ ꯃꯈꯥ ꯇꯥꯅ ꯍꯥꯏꯈꯤꯕꯗ, ꯀꯃꯤꯇꯤ ꯑꯁꯤꯅ ꯑꯍꯥꯟꯕ ꯑꯣꯏꯅ ꯍꯟꯗꯛꯀꯤ ꯑꯦꯀꯥꯗꯃꯤꯛ ꯁꯦꯁꯟ ꯑꯁꯤ ꯅꯪꯅꯅꯕ ꯍꯥꯟꯅ ꯕꯦꯡꯒꯂꯤ ꯁ꯭ꯀ꯭ꯔꯤꯞꯇ ꯂꯩꯔꯝꯕ ꯂꯥꯏꯔꯤꯛ 101 ꯃꯩꯇꯩ ꯃꯌꯦꯛꯇ ꯑꯣꯟꯊꯣꯛꯇꯨꯅ ꯐꯣꯡꯒꯅꯤ꯫ ꯍꯥꯏꯔꯤꯕ ꯂꯥꯏꯔꯤꯛꯁꯤꯡ ꯑꯁꯤ ꯑꯍꯥꯟꯕ ꯑꯣꯏꯅ ꯄꯕ꯭ꯂꯤꯁꯔ ꯑꯃꯗꯤ ꯔꯥꯏꯇꯔꯁꯤꯡꯗ ꯐꯣꯡꯍꯟꯅꯅꯕ ꯍꯥꯏꯖꯒꯅꯤ꯫ ꯃꯈꯣꯏꯅ ꯉꯝꯂꯣꯏꯗꯕ ꯑꯣꯏꯔꯒꯗꯤ ꯀꯃꯤꯇꯤ ꯑꯁꯤꯅ ꯃꯈꯣꯏꯒ ꯆꯦ ꯏꯅꯗꯨꯅ ꯐꯣꯡꯒꯅꯤ꯫ ꯑꯗꯨꯕꯨ ꯃꯈꯣꯏꯅ ꯂꯥꯏꯔꯤꯛ ꯑꯗꯨ ꯐꯣꯡꯕꯗ ꯌꯥꯔꯛꯇꯕ ꯇꯥꯔꯒꯗꯤ ꯂꯥꯏꯔꯤꯛ ꯑꯗꯨ ꯁꯦꯂꯦꯕꯁꯇꯒꯤ ꯂꯧꯊꯣꯛꯅꯅꯕ ꯈꯟꯅꯒꯅꯤ꯫ ꯂꯣꯏꯅꯅ ꯍꯧꯖꯤꯛ ꯃꯅꯤꯄꯨꯔ ꯌꯨꯅꯤꯚꯔꯁꯤꯇꯤꯒꯤ ꯂꯥꯏꯕ꯭ꯔꯦꯔꯤꯗ ꯂꯩꯔꯤꯕ ꯇꯣꯉꯥꯟ ꯇꯣꯉꯥꯟꯕ ꯂꯥꯏꯔꯤꯛꯁꯤꯡ, PhDꯒꯤ ꯊꯦꯁꯤꯁ, ꯗꯤꯖꯔꯇꯦꯁꯟ ꯑꯃꯗꯤ ꯁꯣꯚꯦꯅꯤꯌꯔꯁꯤꯡ ꯑꯁꯤꯁꯨ ꯃꯈꯥ ꯇꯥꯅ ꯃꯩꯇꯩ ꯃꯌꯦꯛꯀꯤ ꯁ꯭ꯀ꯭ꯔꯤꯞꯇ ꯑꯣꯟꯊꯣꯛꯂꯒꯅꯤ꯫ ꯃꯁꯤꯒꯤꯗꯃꯛ ꯃꯊꯧ ꯇꯥꯕ ꯁꯦꯟꯐꯝꯁꯤꯡ ꯑꯗꯨ ꯃꯅꯤꯄꯨꯔ ꯌꯨꯅꯤꯚꯔꯁꯤꯇꯤꯒꯤ ꯃꯔꯤ ꯂꯩꯅꯕ ꯑꯣꯊꯣꯔꯤꯇꯤꯁꯤꯡꯗ ꯀꯥꯏꯊꯣꯔꯛꯅꯕ ꯍꯥꯏꯖꯈꯤꯕ ꯂꯩꯔꯦ ꯍꯥꯏꯈꯤ꯫ ꯍꯧꯖꯤꯛ ꯂꯥꯏꯔꯤꯛ ꯐꯣꯡꯉꯛꯅꯕ ꯍꯣꯠꯅꯔꯛꯄꯁꯤꯗꯩꯗ ꯍꯥꯏꯔꯤꯕꯗꯨꯒꯤ ꯀꯣꯄꯤꯔꯥꯏꯠ ꯃꯁꯤ ꯄꯨꯔꯥ ꯑꯣꯏꯅ ꯃꯠꯈ꯭ꯔꯦ ꯍꯥꯏꯕꯒꯤ ꯆꯌꯦꯠꯅꯕ ꯑꯃ ꯊꯣꯔꯛꯅꯤꯡꯉꯥꯏ ꯑꯣꯏꯕ, ꯃꯗꯨꯗ ꯁꯤ ꯀꯃꯤꯇꯤꯅ ꯌꯨꯅꯤꯚꯔꯁꯤꯇꯤꯒꯤ ꯁꯥꯏꯠꯇꯒꯤ, ꯃꯗꯨ ꯀꯃꯔꯁꯤꯌꯦꯜ ꯕꯦꯁꯤꯁꯇ ꯃꯤꯂꯥꯟꯒꯤ ꯁꯥꯏꯠꯇꯒꯤ, ꯃꯨꯁꯨꯒꯤ ꯁꯥꯏꯠꯇꯒꯤ ꯇꯧꯖꯕ ꯅꯠꯆꯗꯦ꯫ ꯃꯁꯤ ꯂꯩꯕꯥꯛ ꯃꯤꯌꯥꯝꯒꯤ ꯃꯍꯩꯔꯣꯏꯁꯤꯡꯒꯤ ꯇꯨꯡꯒꯤꯗꯃꯛꯇ ꯈꯜꯂꯒ ꯑꯩꯈꯣꯏꯒꯤ ꯍꯥꯏꯔꯤꯕ ꯂꯪꯗꯥꯏ ꯑꯁꯤꯗꯗꯤ ꯀꯩꯗꯧꯔꯦ ꯍꯥꯏꯕ ꯃꯇꯝꯗ ꯉꯁꯥꯏꯒꯤ ꯑꯩꯈꯣꯏꯒꯤ ꯂꯣꯜ, ꯑꯩꯈꯣꯏꯒꯤ ꯀꯜꯆꯔ, ꯑꯩꯈꯣꯏꯒꯤ ꯄꯨꯋꯥꯔꯤ, ꯂꯩꯔꯤꯕ ꯃꯌꯥꯝ ꯑꯁꯦ ꯃꯁꯤ ꯑꯩꯈꯣꯏꯒꯤ ꯂꯤꯇꯔꯦꯆꯔꯁꯤꯗꯒꯤ, ꯃꯔꯨꯑꯣꯏꯅ ꯁ꯭ꯄꯤꯁꯦꯜꯂꯤ ꯃꯅꯤꯄꯨꯔꯤ ꯂꯤꯇꯔꯦꯆꯔꯁꯤꯗꯒꯤ ꯐꯪꯗꯣꯏꯅꯤꯅ, ꯃꯅꯤꯄꯨꯔꯤ ꯂꯤꯇꯔꯦꯆꯔꯁꯤ ꯂꯥꯏꯔꯤꯛꯁꯦ ꯅꯩꯅꯅꯕꯒꯤ ꯃꯔꯥꯡ ꯀꯥꯏꯅ ꯂꯩꯇ꯭ꯔꯒꯗꯤ ꯍꯥꯏꯔꯤꯕ ꯖꯦꯅꯦꯔꯦꯁꯟ ꯒꯦꯞ ꯑꯃ, ꯄꯤꯡ ꯑꯃ ꯂꯩꯗꯅ, ꯃꯗꯨꯗꯨꯅ ꯀꯩꯗꯧꯔꯦ ꯍꯥꯏꯕꯗ ꯈꯨꯟꯅꯥꯏ ꯑꯁꯦ ꯃꯅꯤꯡꯂꯣꯝꯗ ꯍꯟꯈꯤꯒꯗ꯭ꯔꯥ ꯍꯥꯏꯕꯗꯨꯒꯤ ꯋꯥꯈꯜꯗꯨꯅ ꯃꯥꯡꯂꯣꯝꯗ ꯊꯝꯃꯀꯥꯟꯗꯅꯤ ꯑꯩꯈꯣꯏꯅ ꯆꯪꯁꯤꯟꯖꯔꯛꯏꯕꯁꯦ꯫ ꯃꯔꯝ ꯑꯗꯨꯅ ꯄꯕ꯭ꯂꯤꯁꯔꯁꯤꯡ, ꯔꯥꯏꯇꯔ ꯑꯣꯊꯔꯁꯤꯡ ꯑꯃꯁꯨꯡ ꯔꯥꯏꯇꯔ ꯑꯣꯊꯔꯁꯤꯡ ꯑꯗꯨꯒꯤ ꯏꯃꯨꯡ ꯃꯅꯨꯡꯁꯤꯡꯅ ꯀꯃꯤꯇꯤꯅ ꯄꯥꯏꯈꯠꯆꯔꯛꯀꯗꯕ ꯊꯕꯛ ꯊꯧꯔꯝꯁꯤꯡ ꯑꯁꯤꯗꯩꯗ ꯑꯌꯥꯕꯁꯦ ꯃꯁꯤ ꯄꯤꯕꯤꯕ ꯇꯉꯥꯏ ꯐꯗꯕ ꯑꯃ ꯑꯣꯏꯅ ꯂꯧꯕꯤ꯫ ꯌꯨꯅꯤꯌꯟ ꯄꯕ꯭ꯂꯤꯛ ꯁꯔꯚꯤꯁ ꯀꯃꯤꯁꯟꯅ UPSC examination 2020ꯒꯤ ꯃꯇꯝ ꯂꯥꯎꯊꯣꯛꯈ꯭ꯔꯦ꯫ ꯁꯤꯚꯤꯜ ꯁꯔꯚꯤꯁꯦꯁ ꯄ꯭ꯔꯤꯂꯤꯃꯤꯅꯔꯤ ꯑꯦꯛꯖꯥꯃꯤꯅꯦꯁꯟ 2020 ꯑꯃꯗꯤ Indian Forest Service Preliminary Examination 2020 ꯆꯍꯤ ꯑꯁꯤꯒꯤ ꯑꯣꯛꯇꯣꯕꯔꯒꯤ ꯇꯥꯡ 4ꯗ ꯄꯥꯡꯊꯣꯛꯂꯒꯅꯤ ꯍꯥꯏꯔꯤ꯫ UPSC ꯃꯦꯟ 2020ꯅ ꯃꯊꯪ ꯆꯍꯤ ꯏꯪ 2021ꯒꯤ ꯖꯅꯋꯥꯔꯤꯒꯤ ꯇꯥꯡ 8ꯗ ꯄꯥꯡꯊꯣꯛꯀꯅꯤ꯫ ꯀꯦꯟꯗꯤꯗꯦꯠꯁꯤꯡꯅ ꯔꯤꯚꯥꯏꯁ ꯁꯦꯗ꯭ꯌꯨꯜ ꯑꯁꯤ ꯑꯣꯟꯂꯥꯏꯟꯒꯤ ꯈꯨꯠꯊꯥꯡꯗ upsc.gov.inꯗ ꯌꯦꯡꯕ ꯌꯥꯔꯒꯅꯤ꯫ ꯄꯟꯕ ꯌꯥꯕꯗꯤ, ꯀꯃꯤꯁꯟꯅ ꯁꯤꯚꯤꯜ ꯁꯔꯚꯤꯁꯦꯁ ꯄ꯭ꯔꯤꯂꯤꯃꯤꯅꯔꯤ ꯑꯦꯛꯖꯥꯃꯤꯅꯦꯁꯟ 2020 ꯆꯍꯤ ꯑꯁꯤꯒꯤ ꯃꯦ 20ꯗ ꯄꯥꯡꯊꯣꯛꯅꯕ ꯃꯇꯝ ꯂꯦꯞꯂꯨꯔꯕ ꯃꯇꯨꯡ, ꯀꯣꯚꯤꯗ-19ꯅ ꯃꯔꯝ ꯑꯣꯏꯔꯒ ꯌꯩꯊꯣꯔꯛꯈꯤꯕꯅꯤ꯫ ꯅꯥꯀꯜ ꯑꯃꯔꯣꯝꯗ, ꯁꯤꯚꯤꯜ ꯁꯔꯚꯤꯁꯦꯁ ꯑꯦꯛꯖꯥꯃꯤꯅꯦꯁꯟ 2019ꯒꯤ ꯂꯦꯝꯍꯧꯔꯤꯕ ꯀꯦꯟꯗꯤꯗꯦꯠꯁꯤꯡꯒꯤ ꯄꯔꯁꯣꯅꯦꯂꯤꯇꯤ ꯇꯦꯁ ꯖꯨꯂꯥꯏꯒꯤ ꯇꯥꯡ 29ꯗꯒꯤ ꯄꯥꯡꯊꯣꯛꯂꯒꯅꯤ꯫ ꯌꯨꯅꯤꯌꯟ ꯄꯕ꯭ꯂꯤꯛ ꯁꯔꯚꯤꯁ ꯀꯃꯤꯁꯟꯅ ꯀꯣꯚꯤꯗ-19ꯒꯤ ꯃꯇꯥꯡꯗ ꯔꯤꯁꯤꯚ ꯃꯤꯇꯤꯡ ꯑꯃ ꯄꯥꯡꯊꯣꯛꯂꯕ ꯃꯇꯨꯡ, ꯍꯧꯖꯤꯛ ꯒꯚꯔꯟꯃꯦꯟꯠꯅ ꯆꯠꯊꯔꯤꯕ ꯂꯣꯛꯗꯥꯎꯟ ꯑꯃꯗꯤ ꯁꯦꯟꯇ꯭ꯔꯦꯜ ꯒꯚꯔꯟꯃꯦꯟꯠꯅ ꯁ꯭ꯇꯦꯠ ꯀꯌꯥꯗ ꯊꯝꯂꯝꯕ ꯑꯊꯤꯡꯕ ꯀꯣꯝꯊꯣꯛꯂꯤꯕ ꯑꯁꯤ ꯌꯦꯡꯂꯒ, ꯀꯃꯤꯁꯟ ꯑꯁꯤꯅ ꯑꯦꯛꯖꯥꯃꯤꯅꯦꯁꯟ ꯑꯃꯗꯤ ꯔꯤꯀ꯭ꯔꯨꯠꯃꯦꯟꯠ ꯇꯦꯁ ꯑꯁꯤꯒꯤ ꯑꯦꯛꯖꯥꯝꯒꯤ ꯃꯇꯝ ꯂꯦꯞꯈꯤꯕꯅꯤ꯫ ꯑꯦꯛꯖꯥꯃꯤꯅꯦꯁꯟ ꯑꯁꯤꯒꯤ ꯔꯤꯚꯥꯏꯁ ꯀꯦꯂꯦꯟꯗꯔꯒꯤ ꯗꯤꯇꯦꯜ UPSCꯒꯤ ꯋꯦꯕꯁꯥꯏꯠꯇ ꯐꯪꯂꯒꯅꯤ꯫ ꯄꯔꯁꯣꯅꯦꯂꯤꯇꯤ ꯇꯦꯁ ꯑꯁꯤꯗ ꯁꯔꯨꯛ ꯌꯥꯒꯗꯕ ꯀꯦꯟꯗꯤꯗꯦꯠꯁꯤꯡꯗ ꯏꯟꯗꯤꯚꯤꯖꯨꯑꯦꯜ ꯑꯣꯏꯅ ꯀꯃꯤꯁꯟ ꯑꯁꯤꯅ ꯄꯥꯎ ꯄꯤꯒꯅꯤ ꯍꯥꯏꯔꯤ꯫ ꯀꯣꯚꯤꯗ-19 ꯊꯦꯡꯅꯅꯕ ꯏꯟꯗꯤꯌꯥ ꯄꯨꯝꯕꯗ ꯊꯝꯂꯤꯕ ꯂꯣꯛꯗꯥꯎꯟ ꯑꯁꯤꯅ ꯃꯤꯌꯥꯝꯗ ꯄꯤꯔꯤꯕ ꯑꯋꯥꯕꯁꯤꯡ ꯈꯔꯗ ꯑꯣꯏꯔꯕꯁꯨ ꯀꯣꯛꯅꯅꯕ ꯔꯣꯡꯃꯩ ꯅꯥꯒꯥ ꯁ꯭ꯇꯨꯗꯦꯟꯠꯁ ꯑꯣꯔꯒꯅꯥꯏꯖꯦꯁꯟꯒꯤ ꯊꯧꯃꯤꯁꯤꯡꯅ ꯂꯧꯔꯤꯕ ꯊꯧꯗꯥꯡꯕꯨ ꯂꯨꯞ ꯑꯁꯤꯅ ꯆꯦꯔꯣꯜ ꯑꯃꯗ ꯊꯥꯒꯠꯄ ꯑꯃꯗꯤ ꯄꯨꯛꯅꯤꯡ ꯊꯧꯒꯠꯄ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ, ꯂꯣꯛꯗꯥꯎꯟ ꯃꯅꯨꯡꯗ ꯑꯋꯥꯕ ꯇꯥꯔꯕ ꯔꯣꯡꯃꯩ ꯀꯝꯃ꯭ꯌꯨꯅꯤꯇꯤꯁꯤꯡꯒꯤ ꯃꯇꯦꯡ ꯄꯥꯡꯈꯤꯕ ꯃꯔꯤ ꯂꯩꯅꯕ ꯄꯨꯝꯅꯃꯛꯇꯁꯨ ꯇꯧꯕꯤꯃꯜ ꯈꯪꯕ ꯐꯣꯡꯗꯣꯔꯛꯂꯤ꯫ ꯍꯧꯖꯤꯛ ꯁꯥꯟꯅꯕꯒ ꯃꯔꯤ ꯂꯩꯅꯕ ꯄꯥꯎꯗ, FIFA Under 17 Women's World Cupꯀꯤꯗꯃꯛ ꯏꯟꯗꯤꯌꯥꯒꯤ ꯀꯦꯝꯞꯇ ꯁꯔꯨꯛ ꯌꯥꯔꯤꯕꯤ ꯍꯦꯃꯥꯝ ꯁꯤꯜꯀꯤ ꯗꯦꯕꯤꯗ ꯑꯝꯐꯥꯅ ꯆꯥꯅ ꯊꯛꯅꯅꯕ ꯄꯣꯠꯂꯝꯁꯤꯡ ꯈꯨꯗꯣꯜ ꯇꯝꯈ꯭ꯔꯦ꯫ ꯃꯣꯏꯔꯥꯡ ꯀꯣꯟꯖꯦꯡꯕꯝ ꯂꯩꯀꯥꯏꯗꯒꯤ ꯑꯩꯆ ꯁꯨꯔꯦꯁ ꯑꯃꯗꯤ ꯕꯤꯇꯦꯁꯣꯔꯤ ꯗꯦꯕꯤ ꯑꯅꯤꯒꯤ ꯃꯆꯥꯅꯨꯄꯤ ꯑꯁꯤꯅ ꯐꯨꯠꯕꯣꯜ ꯃꯁꯥꯟꯅꯕꯨ ꯌꯥꯝꯅ ꯄꯥꯝꯖꯅ ꯁꯥꯟꯅꯔꯛꯈꯤꯕ ꯑꯁꯤꯕꯨ ꯗꯤꯁꯇ꯭ꯔꯤꯛ ꯐꯨꯠꯕꯣꯜ ꯑꯦꯁꯣꯁꯤꯌꯦꯁꯟ ꯃꯣꯏꯔꯥꯡꯅ ꯗꯤꯐꯦꯟꯗꯔꯒꯤ ꯑꯣꯏꯅ ꯁꯥꯟꯅꯔꯣꯏ ꯑꯃ ꯑꯣꯏꯅ ꯃꯅꯤꯄꯨꯔꯒꯤꯗ ꯄꯥꯡꯊꯣꯛꯄ ꯐꯨꯠꯕꯣꯜ ꯇꯣꯔꯅꯥꯃꯦꯟꯠ ꯀꯌꯥꯗ ꯁꯔꯨꯛ ꯌꯥꯍꯟꯕꯗꯒꯤ ꯃꯍꯥꯛꯀꯤ ꯍꯩꯊꯣꯏ ꯁꯤꯡꯊꯣꯏꯕ ꯃꯁꯥꯟꯅ ꯑꯗꯨ ꯎꯔꯒ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅꯁꯨ ꯅꯦꯁꯅꯦꯜꯒꯤ ꯊꯥꯛꯇ ꯄꯥꯡꯊꯣꯛꯄ ꯐꯨꯠꯕꯣꯜ ꯆꯦꯝꯄꯤꯌꯟꯁꯤꯞ ꯀꯌꯥꯗ ꯁꯔꯨꯛ ꯌꯥꯍꯟꯈꯤ꯫ ꯗꯤꯐꯦꯟꯗꯔ ꯑꯃ ꯑꯣꯏꯅ ꯃꯁꯥꯟꯅ ꯑꯁꯤꯗ ꯃꯍꯥꯛꯅ ꯁꯥꯟꯅꯔꯤꯕ ꯃꯁꯥꯟꯅ ꯑꯗꯨꯒꯤ ꯃꯑꯣꯡ ꯃꯇꯧ ꯑꯗꯨ ꯌꯦꯡꯂꯒ ꯑꯣꯜ ꯏꯟꯗꯤꯌꯥ ꯐꯨꯠꯕꯣꯜ ꯐꯦꯗꯔꯦꯁꯟꯅ ꯁꯥꯟꯅꯔꯣꯏ ꯑꯁꯤ FIFA Under 17 Women's World Cupꯀꯤꯗꯃꯛ ꯏꯟꯗꯤꯌꯥꯒꯤ ꯀꯦꯝꯞꯇ ꯁꯔꯨꯛ ꯌꯥꯍꯟꯅꯅꯕ ꯈꯟꯒꯠꯂꯛꯄꯗ ꯌꯥꯎꯈꯤ꯫ ꯏꯟꯗꯤꯌꯥ ꯄꯨꯝꯕꯗ ꯆꯠꯊꯔꯤꯕ ꯂꯣꯛꯗꯥꯎꯟ ꯑꯁꯤꯅ ꯃꯔꯝ ꯑꯣꯏꯔꯒ ꯍꯧꯈꯤꯕ ꯃꯥꯔꯆꯀꯤ ꯇꯥꯡ 24ꯗꯒꯤ ꯋꯥꯔꯜ ꯀꯞ ꯑꯁꯤꯒꯤꯗꯃꯛ ꯆꯠꯊꯔꯛꯄ ꯅꯦꯁꯅꯦꯜ ꯀꯦꯝꯞ ꯑꯗꯨ ꯃꯈꯥ ꯇꯥꯅ ꯆꯠꯊꯕ ꯌꯥꯗꯕꯅ ꯃꯔꯝ ꯑꯣꯏꯔꯒ ꯃꯌꯨꯝꯗ ꯂꯩꯔꯤꯕ ꯁꯥꯟꯅꯔꯣꯏ ꯑꯁꯤꯗ ꯑꯝꯐꯥꯒꯤ ꯄ꯭ꯔꯁꯤꯗꯦꯟꯠ ꯑꯃꯗꯤ ꯖꯦꯅꯔꯦꯜ ꯁꯦꯀ꯭ꯔꯦꯇꯔꯤꯒ ꯂꯣꯏꯅꯅ ꯑꯦꯁꯣꯁꯤꯌꯦꯁꯟ ꯑꯁꯤꯒꯤ ꯊꯧ ꯄꯨꯔꯤꯕ ꯃꯤꯑꯣꯏ ꯀꯌꯥꯅ ꯃꯇꯝ ꯑꯁꯤꯗ ꯆꯪꯗ꯭ꯔꯕ ꯌꯥꯗ꯭ꯔꯕ ꯄꯣꯠꯂꯝ ꯀꯌꯥ ꯈꯨꯗꯣꯜ ꯇꯝꯂꯛꯄ ꯑꯗꯨꯗ DFA ꯃꯣꯏꯔꯥꯡꯒꯤ ꯄ꯭ꯔꯁꯤꯗꯦꯟꯠ K ꯌꯥꯏꯃꯅ ꯊꯥꯒꯠꯄ ꯐꯣꯡꯗꯣꯔꯛꯄꯒ ꯂꯣꯏꯅꯅ ꯂꯝꯗꯝ ꯑꯁꯤꯗꯒꯤ ꯑꯐꯕ ꯐꯨꯠꯕꯣꯜ ꯁꯥꯟꯅꯔꯣꯏ ꯀꯌꯥ ꯁꯦꯝꯒꯠꯇꯨꯅ ꯃꯥꯂꯦꯝꯗ ꯃꯅꯤꯄꯨꯔꯒꯤ ꯃꯤꯡꯆꯠ ꯄꯨꯔꯛꯄ ꯉꯝꯅꯅꯕ ꯍꯣꯠꯅꯃꯤꯟꯅꯁꯤ ꯍꯥꯏꯅ ꯐꯣꯡꯗꯣꯔꯛꯈꯤ꯫ ꯑꯟꯗꯔ 17 ꯋꯨꯃꯦꯟꯁ ꯋꯥꯔꯜ ꯀꯞ ꯍꯧꯖꯤꯛ 2020 ꯅꯣꯕꯦꯝꯕꯔꯗ ꯇꯧꯅꯤ ꯍꯥꯏꯔꯝꯕꯗꯨ ꯀꯣꯔꯣꯅꯥ ꯚꯥꯏꯔꯁꯅ ꯃꯔꯝ ꯑꯣꯏꯗꯨꯅ ꯅꯦꯛꯁ ꯌꯔꯗ ꯇꯥꯈꯤꯕꯁꯤ ꯑꯩꯈꯣꯏ ꯃꯅꯤꯄꯨꯔꯒꯤ ꯑꯩꯈꯣꯏ ꯁꯥꯟꯅꯔꯣꯏꯁꯤꯡꯅ ꯃꯅꯤꯄꯨꯔꯒꯤ ꯃꯥꯏ ꯄꯨꯔꯛꯄ ꯉꯝꯅꯕ ꯇ꯭ꯔꯥꯌꯦꯜꯁꯤꯗ ꯐꯥꯏꯅꯦꯂꯤꯁ ꯌꯥꯎꯅꯕ ꯉꯝꯅꯕꯁꯨ ꯍꯣꯠꯅꯖꯒꯦ꯫ ꯑꯗꯨꯒ ꯃꯌꯥꯝꯅꯁꯨ ꯄꯨꯛꯅꯤꯡ ꯊꯧꯒꯠꯄꯤꯌꯨ, ꯑꯗꯨꯒ ꯑꯩꯈꯣꯏꯕꯨꯁꯨ ꯑꯉꯝꯕ ꯃꯇꯦꯡ ꯄꯥꯡꯕꯤꯌꯨ ꯍꯥꯏꯅ ꯍꯥꯏꯖꯔꯤ꯫ ꯑꯟꯗꯔ 17ꯒꯤ ꯁꯦꯂꯦꯛꯁꯟ ꯐꯪꯗꯨꯅ ꯋꯥꯔꯜ ꯀꯞ ꯌꯥꯎꯅꯅꯕꯒꯤ ꯈꯟꯕꯤꯔꯛꯄ, ꯑꯗꯨꯒ ꯂꯣꯏꯅꯅ ꯑꯦꯝꯐꯥꯅ, ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯑꯁꯤꯒꯨꯝꯂꯕ ꯁꯥꯟꯅꯔꯣꯏꯁꯤꯡꯁꯤꯗ ꯑꯔꯩ ꯑꯔꯩꯕ ꯆꯥꯅ ꯊꯛꯅꯕ, ꯑꯗꯒꯤ ꯄꯣꯠꯆꯪ ꯀꯌꯥ ꯑꯃ ꯁꯦꯂꯦꯛꯁꯟ ꯐꯪꯉꯕ ꯁꯥꯟꯅꯔꯣꯏꯁꯤꯡꯗ ꯄꯤꯕꯒꯤꯗꯃꯛꯇ ꯑꯦꯝꯐꯥꯕꯨ ꯍꯟꯅ ꯍꯟꯅ ꯊꯥꯒꯠꯆꯔꯤ꯫ ꯑꯗꯨ ꯃꯇꯨꯡꯗꯁꯨ ꯑꯁꯤꯒꯨꯝꯕ ꯀꯌꯥ ꯑꯃ ꯂꯥꯛꯄꯗ ꯑꯦꯝꯐꯥꯅ ꯑꯆꯧꯕ ꯗꯥꯏꯇ ꯂꯧꯕꯤꯔꯛꯀꯅꯤ ꯍꯥꯏꯕꯁꯤ ꯑꯩꯒꯤ ꯊꯥꯖꯖꯕꯅꯤ꯫ ꯑꯗꯨꯅ ꯃꯇꯨꯡꯗꯁꯨ ꯍꯥꯏꯔꯤꯕ ꯅꯨꯄꯤ ꯃꯆꯥꯁꯤꯗ ꯅꯠꯇꯅ ꯈꯨꯡꯒꯪꯁꯤꯗ ꯂꯩꯔꯤꯕ ꯅꯨꯄꯤ ꯃꯆꯥꯁꯤꯡ, ꯅꯤꯄꯥ ꯃꯆꯥꯁꯤꯡ ꯏꯟꯗꯤꯌꯥꯒꯤ ꯁꯥꯟꯅꯔꯣꯏ ꯑꯃ ꯐꯪꯕ ꯉꯝꯅꯅꯕ ꯍꯣꯠꯅꯕꯤꯌꯨ꯫ ꯍꯣꯀꯤ ꯏꯟꯗꯤꯌꯥꯅ ꯏꯟꯗꯤꯌꯟ ꯋꯤꯃꯦꯟꯁ ꯍꯣꯀꯤ ꯇꯤꯝꯒꯤ ꯀꯦꯞꯇꯦꯟ ꯔꯥꯅꯤ ꯔꯥꯝꯄꯥꯜꯕꯨ ꯔꯥꯖꯤꯕ ꯒꯥꯟꯙꯤ ꯈꯦꯜ ꯔꯠꯅ ꯑꯦꯋꯥꯔꯗꯀꯤꯗꯃꯛ ꯁ꯭ꯄꯣꯔꯠꯁ ꯃꯤꯅꯤꯁꯇ꯭ꯔꯤꯗ ꯃꯤꯡ ꯊꯥꯒꯠꯈ꯭ꯔꯦ꯫ ꯇꯤꯝ ꯀꯦꯞꯇꯦꯟ ꯑꯃꯒꯤ ꯑꯆꯧꯕ ꯊꯧꯗꯥꯡ ꯂꯧꯔꯤꯕꯤ ꯔꯥꯅꯤ ꯔꯥꯝꯄꯥꯜꯅ ꯂꯨꯆꯤꯡꯂꯤꯕ ꯇꯤꯝ ꯑꯁꯤꯅ ꯏꯪ 2017ꯇ ꯑꯦꯁꯤꯌꯟ ꯀꯞꯀꯤ ꯆꯦꯝꯄꯤꯌꯟ ꯑꯃꯗꯤ ꯏꯪ 2018ꯗꯅ ꯑꯦꯁꯤꯌꯟ ꯒꯦꯝꯁꯀꯤ ꯔꯅꯔꯁ ꯑꯞ ꯇꯥꯈꯤꯕꯒ ꯂꯣꯏꯅꯅ ꯂꯥꯛꯀꯗꯧꯔꯤꯕ ꯇꯣꯀꯤꯌꯣ ꯑꯣꯂꯦꯝꯄꯤꯛꯁꯇꯁꯨ ꯇꯤꯝ ꯑꯁꯤꯒꯤ ꯃꯐꯝ ꯑꯃ ꯀꯟꯈꯤ꯫ ꯍꯣꯀꯤ ꯏꯟꯗꯤꯌꯥꯅ ꯑꯔꯖꯨꯅ ꯑꯦꯋꯥꯔꯗꯀꯤꯗꯃꯛ ꯅꯨꯄꯤ ꯁꯥꯟꯅꯔꯣꯏ ꯕꯟꯗꯅꯥ ꯀꯇꯥꯔꯤꯌꯥ ꯑꯃꯗꯤ ꯃꯣꯅꯤꯀꯥ ꯃꯂꯤꯛ ꯑꯗꯨꯒ ꯅꯨꯄꯥ ꯁꯥꯟꯅꯔꯣꯏ ꯍꯔꯃꯟꯄ꯭ꯔꯤꯠ ꯁꯤꯡꯒꯤ ꯃꯤꯡꯁꯨ ꯄꯤꯁꯤꯟꯈꯤ꯫ ꯅꯥꯀꯜ ꯑꯃꯔꯣꯝꯗ ꯏꯟꯗꯤꯌꯥ ꯇꯤꯝꯗ ꯃꯇꯝ ꯁꯥꯡꯅ ꯍꯣꯀꯤ ꯁꯥꯟꯅꯔꯛꯈꯤꯕ ꯗꯣꯛꯇꯔ RP ꯁꯤꯡ ꯑꯃꯁꯨꯡ ꯇꯨꯁꯥꯔ ꯈꯟꯀꯔ ꯑꯅꯤꯕꯨ Dhyan Chand Award for Lifetime Achievementꯀꯤ ꯑꯗꯨꯗ ꯍꯧꯖꯤꯛ ꯍꯧꯖꯤꯛ ꯀꯣꯆꯀꯤ ꯊꯧꯗꯥꯡ ꯂꯧꯔꯤꯕ BJ ꯀꯥꯔꯤꯌꯥꯄꯥ ꯑꯃꯗꯤ ꯔꯣꯃꯦꯁ ꯄꯊꯥꯅꯤꯌꯥ ꯑꯅꯤꯕꯨꯅ ꯗ꯭ꯔꯣꯅꯥꯆꯥꯔꯌ ꯑꯦꯋꯥꯔꯗꯀꯤꯗꯃꯛ ꯍꯣꯀꯤ ꯏꯟꯗꯤꯌꯥꯅ ꯁ꯭ꯄꯣꯔꯠꯁ ꯃꯤꯅꯤꯁꯇ꯭ꯔꯤꯗ ꯃꯤꯡ ꯄꯤꯁꯤꯟꯈꯤ꯫ ꯁ꯭ꯄꯣꯔꯠꯁ ꯃꯤꯅꯤꯁꯇ꯭ꯔꯤꯅ ꯂꯩꯕꯥꯛ ꯑꯁꯤꯗ ꯁꯥꯟꯅ ꯈꯣꯠꯅꯕꯒꯤ ꯂꯝꯗ ꯄꯤꯕ ꯃꯅꯥ ꯃꯊꯨꯝꯁꯤꯡꯒꯤꯗꯃꯛ ꯃꯤꯡ ꯄꯤꯁꯤꯟꯕ ꯌꯥꯕꯒꯤ ꯃꯇꯝ ꯆꯍꯤ ꯑꯁꯤꯒꯤ ꯖꯨꯟꯒꯤ ꯇꯥꯡ 22 ꯐꯥꯎꯕ ꯁꯥꯡꯗꯣꯛꯈ꯭ꯔꯦ꯫ ꯅꯦꯁꯅꯦꯜ ꯁ꯭ꯄꯣꯔꯠꯁ ꯐꯦꯗꯔꯦꯁꯟ ꯀꯌꯥꯅꯁꯨ ꯃꯈꯣꯏ ꯃꯈꯣꯏꯒꯤ ꯑꯣꯏꯕ ꯃꯤꯑꯣꯏ ꯀꯌꯥꯒꯤ ꯃꯤꯡ ꯄꯤꯁꯤꯟꯕꯒꯤ ꯊꯕꯛ ꯊꯧꯔꯝꯁꯤꯡ ꯂꯦꯞꯇꯅ ꯆꯠꯊꯔꯤ꯫ ꯇꯦꯕꯜ ꯇꯦꯅꯤꯁ ꯐꯦꯗꯔꯦꯁꯟ ꯑꯣꯐ ꯏꯟꯗꯤꯌꯥꯅ ꯒꯣꯜꯗ ꯀꯣꯁꯠ ꯀꯃꯟꯋꯦꯜꯊ ꯒꯦꯝꯁꯇ ꯒꯣꯜꯗ ꯃꯦꯗꯜ ꯑꯅꯤ ꯌꯥꯎꯅ ꯄꯨꯟꯅ ꯃꯦꯗꯜ ꯃꯔꯤ ꯂꯧꯈꯤꯕ ꯃꯣꯅꯤꯀꯥ ꯚꯥꯇ꯭ꯔꯕꯨ ꯔꯥꯖꯤꯕ ꯒꯥꯟꯙꯤ ꯈꯦꯜ ꯔꯠꯅ ꯑꯦꯋꯥꯔꯗꯀꯤꯗꯃꯛ ꯃꯤꯡ ꯄꯤꯁꯤꯟꯈ꯭ꯔꯦ꯫ ꯐꯦꯗꯔꯦꯁꯟ ꯑꯁꯤꯅ ꯅꯨꯄꯤ ꯁꯥꯟꯅꯔꯣꯏ ꯃꯙꯨꯔꯤꯀꯥ ꯄꯥꯠꯀꯔ ꯑꯃꯗꯤ ꯁꯨꯊꯤꯔꯊꯥ ꯃꯨꯈꯔꯖꯤꯒ ꯂꯣꯏꯅꯅ ꯅꯨꯄꯥ ꯁꯥꯟꯅꯔꯣꯏ ꯃꯥꯅꯕ ꯊꯥꯀꯔꯒꯤ ꯃꯤꯡꯁꯨ ꯃꯤꯅꯤꯁꯇ꯭ꯔꯤꯗ ꯑꯔꯖꯨꯅ ꯑꯦꯋꯥꯔꯗꯀꯤꯗꯃꯛ, ꯑꯗꯨꯒ ꯍꯧꯖꯤꯛ ꯍꯧꯖꯤꯛ ꯏꯟꯗꯤꯌꯥꯒꯤ ꯀꯣꯆ ꯑꯣꯏꯔꯤꯕ ꯖꯌꯟꯇ ꯀꯨꯃꯥꯔ ꯄꯨꯁꯤꯂꯥꯜ ꯑꯃꯁꯨꯡ S Raman ꯑꯅꯤꯒꯤ ꯃꯤꯡꯅ ꯗ꯭ꯔꯣꯅꯥꯆꯥꯔꯌ ꯑꯦꯋꯥꯔꯗꯀꯤꯗꯃꯛ ꯃꯤꯡ ꯄꯤꯁꯤꯟꯕꯗ ꯌꯥꯎꯈꯤ꯫ ꯁ꯭ꯄꯣꯔꯠꯁ ꯃꯤꯅꯤꯁꯇ꯭ꯔꯤꯅ ꯅꯧꯅ ꯂꯦꯞꯂꯤꯕ ꯃꯇꯝ ꯑꯁꯤꯒꯤ ꯃꯅꯨꯡꯗ ꯁꯥꯟꯅꯔꯣꯏꯁꯤꯡꯅ ꯐꯦꯗꯔꯦꯁꯟꯒꯤ ꯈꯨꯠꯊꯥꯡꯗ ꯅꯠꯇ꯭ꯔꯕꯁꯨ ꯃꯁꯥ ꯃꯁꯥꯅ ꯃꯤꯡ ꯄꯤꯁꯤꯟꯕ ꯌꯥꯕꯒꯤ ꯑꯌꯥꯕꯁꯨ ꯄꯤꯗꯨꯅ ꯂꯩꯔꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯌꯥꯝꯗ ꯊꯝꯖꯔꯤ꯫ ꯖꯦꯅꯤꯝꯁꯀꯤ BRDLꯗ ꯃꯤꯑꯣꯏ 11 ꯀꯣꯚꯤꯗ-19 ꯄꯣꯖꯤꯇꯤꯚ ꯑꯣꯏꯈꯤꯕꯒ ꯂꯣꯏꯅꯅ ꯃꯅꯤꯄꯨꯔꯒꯤ ꯑꯄꯨꯟꯕ ꯀꯟꯐꯔꯝ ꯀꯦꯁ 143 ꯌꯧꯈ꯭ꯔꯦ꯫ ꯃꯤꯑꯣꯏ 50 ꯐꯒꯠꯂꯛꯈꯤꯕꯗꯒꯤ ꯑꯦꯛꯇꯤꯚ ꯀꯦꯁꯅ 93 ꯑꯣꯏꯔꯦ꯫ ꯂꯩꯕꯥꯛ ꯑꯁꯤꯗ ꯀꯣꯚꯤꯗ-19 ꯀꯟꯐꯔꯝ ꯀꯦꯁ 2,32,000 ꯍꯦꯟꯈꯤꯕꯒ ꯂꯣꯏꯅꯅ ꯑꯦꯛꯇꯤꯚ ꯀꯦꯁꯅ 1,15,000 ꯍꯦꯟꯈ꯭ꯔꯦ꯫ ꯁꯤꯈꯤꯕ ꯃꯁꯤꯡꯅ 6,642 ꯌꯧꯔꯦ꯫ ꯃꯤꯑꯣꯏ 1,14,000 ꯍꯦꯟꯕꯅ ꯐꯒꯠꯂꯛꯈ꯭ꯔꯦ꯫ ꯃꯤꯖꯣꯔꯥꯝ ꯑꯃꯗꯤ ꯖᱷꯥꯔꯈꯟꯗ ꯈꯛꯇ ꯅꯠꯇꯅ ꯃꯅꯤꯄꯨꯔꯒꯤꯁꯨ ꯒꯚꯔꯅꯔ ꯑꯣꯏꯔꯝꯕ ꯕꯦꯗ ꯃꯥꯔꯋꯥ ꯃꯁꯥꯒꯤ ꯆꯍꯤ 87ꯇ ꯑꯅꯥꯕ ꯑꯃꯅ ꯉꯔꯥꯡ ꯅꯨꯃꯤꯗꯥꯡ ꯒꯣꯋꯥꯒꯤ ꯍꯣꯁꯄꯤꯇꯥꯜ ꯑꯃꯗ ꯂꯩꯈꯤꯗ꯭ꯔꯦ꯫ ꯑꯃꯁꯨꯡ ꯃꯅꯤꯄꯨꯔ ꯑꯣꯐꯤꯁꯤꯌꯦꯜ ꯂꯦꯡꯒ꯭ꯋꯦꯖ ꯑꯦꯛ 1979ꯒꯤ ꯃꯇꯨꯡ ꯏꯟꯅ ꯕꯦꯡꯒꯂꯤ ꯁ꯭ꯀ꯭ꯔꯤꯞꯄꯨ ꯃꯅꯤꯄꯨꯔꯒꯤ ꯑꯣꯐꯤꯁꯤꯌꯦꯜ ꯁ꯭ꯀ꯭ꯔꯤꯞ ꯑꯣꯏꯅ ꯂꯩꯔꯤꯕ ꯑꯁꯤ ꯑꯊꯨꯕ ꯃꯇꯝꯗ ꯃꯩꯇꯩ ꯃꯌꯦꯛ ꯑꯣꯏꯅ ꯑꯣꯟꯊꯣꯛꯄꯤꯌꯨ ꯍꯥꯏꯅ ꯃꯅꯤꯄꯨꯔ ꯌꯨꯅꯤꯚꯔꯁꯤꯇꯤꯒꯤ ꯇ꯭ꯔꯥꯟꯁꯂꯤꯇꯔꯦꯁꯟ ꯀꯝ ꯄꯕ꯭ꯂꯤꯀꯦꯁꯟ ꯀꯃꯤꯇꯤꯒꯤ ꯀꯟꯚꯦꯅꯔ ꯗꯣꯛꯇꯔ ꯑꯦꯟ ꯁꯅꯥꯇꯣꯝꯕꯅ ꯐꯣꯡꯗꯣꯔꯛꯂꯤ꯫